Praise the Lord. ꯑꯍꯥꯟꯕꯃꯛꯇꯗ ꯄ꯭ꯔꯚꯨ ꯖꯤꯁꯨ ꯈ꯭ꯔꯤꯁꯇ, ꯖꯤꯖꯁ ꯈ꯭ꯔꯥꯏꯁ, ꯀꯟꯕꯤꯕ ꯃꯄꯨ, ꯁꯦꯚꯤꯌꯔ, ꯏꯃꯥꯅꯨꯑꯦꯜ, ꯑꯜꯐꯥ ꯑꯃꯁꯨꯡ ꯑꯣꯃꯦꯒꯥ, ꯀ꯭ꯔꯤꯌꯦꯇꯔ, ꯑꯩꯈꯣꯏꯕꯨ ꯂꯣꯏꯅꯕꯤꯕ ꯑꯃꯁꯨꯡ ꯑꯃꯨꯛ ꯂꯧꯕ ꯂꯥꯛꯄꯤꯒꯗꯧꯔꯤꯕ ꯏꯉꯝ ꯉꯝꯕ ꯃꯄꯨꯒꯤ ꯃꯤꯡꯂꯦꯟꯗ ꯗꯌꯥꯅꯟ ꯂꯥꯏꯁ꯭ꯔꯝꯅ ꯏꯀꯥꯏ ꯈꯨꯝꯅꯖꯔꯤ, ꯂꯣꯏꯅꯅ ꯌꯥꯏꯐ ꯃꯪꯒꯣꯜꯁꯨ ꯄꯤꯖꯔꯤ꯫ ꯃꯌꯥꯝ, ꯁꯣꯁꯤꯌꯦꯜ ꯃꯤꯗꯤꯌꯥꯗ ꯅꯥꯒꯥꯒꯤ ꯁꯤꯁꯇꯔ ꯑꯃꯅ ꯈꯥꯡꯕ ꯉꯝꯗꯕꯒꯤ ꯃꯔꯝꯅ ꯇꯧꯅꯔꯤꯕ ꯃꯑꯣꯡ ꯃꯇꯧꯁꯤꯡ ꯑꯁꯤꯗ ꯈꯥꯡꯕ ꯉꯝꯗꯕꯒꯤ ꯃꯔꯝꯅ ꯃꯍꯥꯛꯅ ꯈ꯭ꯔꯤꯁꯇꯤꯌꯥꯟꯒꯤ ꯃꯔꯝꯗ ꯀꯔꯤꯒꯨꯝꯕ ꯈꯔ ꯐꯣꯡꯗꯣꯛꯂꯛꯂꯤ꯫ ꯃꯌꯥꯝ ꯑꯩꯈꯣꯏ ꯇꯥꯃꯤꯟꯅꯁꯤ꯫ ꯑꯍꯥꯟꯕꯗ ꯇꯥꯕꯤꯌꯨ, ꯑꯃꯁꯨꯡ ꯃꯁꯤꯒꯤ ꯃꯇꯨꯡꯗ ꯑꯩ ꯍꯣꯂꯤ ꯕꯥꯏꯕꯜꯗꯒꯤ ꯏꯁꯣꯔꯒꯤ ꯋꯥꯍꯩ ꯈꯔꯗꯪ ꯄꯥꯊꯣꯛꯆꯔꯛꯀꯦ꯫ ꯀꯔꯤꯒꯨꯝꯕ ꯑꯗꯣꯝꯅ ꯈ꯭ꯔꯤꯁꯇꯤꯌꯥꯟ ꯍꯥꯏꯗꯨꯅ ꯍꯥꯏꯕ, ꯈ꯭ꯔꯤꯁꯇꯤꯌꯥꯟ ꯑꯣꯏꯕ ꯑꯗꯨꯕꯨ ꯅꯨꯡꯁꯤꯕ ꯉꯝꯗꯕ, ꯀꯣꯛꯄꯤꯕ ꯉꯝꯗꯕ, ꯃꯤ ꯍꯥꯠꯅꯕ ꯍꯣꯠꯅꯔꯤꯕ, ꯃꯤꯆꯝ ꯑꯉꯥꯡꯁꯤꯡ ꯍꯥꯠꯄ ꯃꯤꯁꯛ ꯑꯣꯏꯕ ꯇꯥꯔꯒꯗꯤ, ꯃꯤꯒꯤ ꯊꯃꯣꯏ ꯋꯥꯍꯟꯕ ꯑꯣꯏꯕ ꯇꯥꯔꯒꯗꯤ, ꯃꯤꯕꯨ ꯅꯨꯡꯁꯤꯗꯕ ꯑꯣꯏꯕ ꯇꯥꯔꯒꯗꯤ, ꯍꯥꯏꯔꯤꯕ ꯕꯥꯏꯕꯜꯒꯤ ꯚꯔꯁ ꯑꯗꯣ ꯇꯥꯕꯤꯌꯨ꯫ ꯕꯥꯏꯕꯜꯒꯤ ꯚꯔꯁ ꯏꯁꯣꯔꯒꯤ ꯋꯥꯍꯩꯅꯤ꯫ ꯑꯗꯣꯝꯅ ꯉꯁꯤ ꯌꯦꯡꯕꯤꯔꯤꯕꯁꯤ ꯏꯁꯣꯔꯅ ꯑꯩꯕꯨ ꯂꯣꯏꯅꯕꯤꯗꯨꯅ ꯍꯥꯏꯔꯤꯕ ꯏꯁꯣꯔꯒꯤ ꯂꯩꯁꯦꯝꯕꯤꯕ ꯃꯄꯨꯒꯤ, ꯖꯤꯖꯁ ꯈ꯭ꯔꯥꯏꯁꯀꯤ, ꯌꯥꯍꯣꯋꯥ ꯏꯁꯣꯔꯒꯤ, ꯍꯣꯂꯤ ꯁ꯭ꯄꯤꯔꯤꯠꯀꯤ ꯋꯥꯍꯩ ꯑꯁꯦ ꯑꯗꯣꯝꯗ ꯔꯤꯃꯥꯏꯟ ꯇꯧꯍꯜꯂꯛꯄꯅꯤ ꯍꯥꯏꯕꯗꯣ, ꯅꯤꯡꯁꯤꯡꯍꯜꯂꯛꯄꯅꯤ ꯍꯥꯏꯕꯗꯣ ꯀꯥꯎꯒꯅꯨ꯫ ꯑꯍꯥꯟꯕꯗ ꯅꯥꯒꯥꯒꯤ ꯁꯤꯁꯇꯔ ꯑꯁꯤꯒꯤ ꯋꯥꯍꯩ ꯇꯥꯕꯤꯌꯨ꯫ ꯉꯁꯤꯗꯤ ꯈ꯭ꯔꯤꯁꯇꯤꯌꯥꯟ ꯏꯆꯤꯟ ꯏꯅꯥꯎꯁꯤꯡꯗ ꯋꯥꯍꯩ ꯑꯃ ꯑꯅꯤꯇꯪ ꯍꯥꯏꯖꯒꯦ꯫ ꯑꯩꯁꯨ ꯏꯁꯣꯔ ꯌꯥꯝ ꯈꯪꯕ, ꯏꯁꯣꯔ ꯌꯥꯝ ꯆꯦꯠꯅ ꯅꯤꯡꯕ, ꯑꯗꯨꯒ ꯕꯥꯏꯕꯜ ꯌꯥꯝ ꯍꯩꯕ ꯅꯠꯇꯦ꯫ ꯑꯗꯨ ꯑꯣꯏꯔꯁꯨ ꯍꯧꯖꯤꯛ ꯊꯣꯛꯏꯕ ꯃꯌꯥꯝꯁꯤ ꯌꯦꯡꯕ ꯃꯇꯝꯗ ꯑꯗꯨꯝ ꯑꯩꯈꯣꯏ ꯈ꯭ꯔꯤꯁꯇꯤꯌꯥꯟ ꯃꯆꯥ ꯑꯃ ꯑꯣꯏꯅ ꯁꯤꯒꯨꯝꯕ ꯊꯕꯛꯁꯤ ꯇꯧꯒꯗꯧꯕ ꯅꯠꯇꯦꯀꯣ ꯍꯥꯏꯅ ꯏꯁꯥꯅ ꯈꯟꯕ ꯃꯇꯝꯗ ꯅꯨꯡꯉꯥꯏꯇꯕ, ꯄꯦꯟꯗꯕ ꯑꯗꯨꯒꯤ ꯍꯥꯏꯖꯕꯅꯤꯀꯣ꯫ ꯍꯥꯏꯗꯤ ꯍꯧꯖꯤꯛ ꯑꯩꯈꯣꯏ ꯈ꯭ꯔꯤꯁꯇꯤꯌꯥꯟꯁꯤꯡꯅꯗꯤ ꯐꯠꯇꯕ ꯊꯕꯛ ꯑꯃ ꯇꯧꯔꯒ ꯃꯣꯏꯕꯨ ꯀꯣꯛꯄꯤꯅꯕ ꯍꯥꯏꯖꯕ ꯃꯇꯝꯗ, "ꯅꯣꯏꯁꯨ ꯈ꯭ꯔꯤꯁꯇꯤꯌꯥꯟ ꯅꯠꯇ꯭ꯔꯣ? ꯅꯪꯁꯨ ꯈ꯭ꯔꯤꯁꯇꯤꯌꯥꯟ ꯅꯠꯇ꯭ꯔꯣ?" ꯍꯥꯏꯕꯁꯤ ꯌꯥꯝ ꯄꯜꯂꯦꯀꯣ꯫ ꯑꯗꯣ ꯈ꯭ꯔꯤꯁꯇꯤꯌꯥꯟ ꯃꯆꯥꯁꯤꯡꯁꯤꯁꯨ ꯏ ꯆꯦꯟꯕ ꯉꯥꯛꯇꯅꯦ, ꯍꯥꯠꯇꯣꯛꯄ, ꯐꯨꯕ ꯃꯇꯝꯗ ꯅꯥꯕ ꯈꯪꯕ ꯉꯥꯛꯇꯅꯦ꯫ ꯑꯗꯨꯒ ꯈ꯭ꯔꯤꯁꯇꯤꯌꯥꯟꯒꯤ ꯃꯃꯤꯡ ꯂꯧꯔꯒ ꯉꯥꯡꯉꯤꯕ ꯃꯌꯥꯝꯗꯨ ꯀꯔꯤꯒꯤꯅꯣ? ꯅꯪꯅ ꯃꯤ ꯐꯨꯗ꯭ꯔꯤꯉꯩꯗ, ꯃꯤ ꯍꯥꯠꯇ꯭ꯔꯤꯉꯩꯗ, ꯃꯤꯒꯤ ꯃꯌꯨꯝ ꯃꯀꯩ ꯄꯣꯠꯆꯩ ꯃꯤꯒꯤ ꯍꯨꯔꯥꯟꯗ꯭ꯔꯤꯉꯩꯗ, ꯃꯤꯅ ꯑꯩꯉꯣꯟꯗ ꯏꯁꯥꯗ ꯇꯧꯕ ꯇꯥꯔꯗꯤ ꯑꯩ ꯅꯨꯡꯉꯥꯏꯔꯣꯏꯀꯣ, ꯅꯥꯒꯅꯤꯀꯣ, ꯑꯩꯒꯤ ꯋꯥꯈꯜ ꯁꯣꯛꯀꯅꯤꯀꯣ ꯍꯥꯏꯅ ꯍꯥꯟꯅ ꯈꯟꯊꯧꯋꯣ, ꯈ꯭ꯔꯤꯁꯇꯤꯌꯥꯟ ꯃꯆꯥ ꯑꯃ ꯑꯣꯏꯔꯗꯤ꯫ ꯑꯗꯨ ꯑꯣꯏꯔꯗꯤ ꯅꯪꯗꯣ ꯃꯤꯉꯣꯟꯗ ꯐꯠꯇꯕ ꯊꯕꯛ ꯁꯨꯇꯧ ꯇꯧꯅꯤꯡꯉꯣꯏ, ꯇꯧꯕꯁꯨ ꯉꯝꯃꯣꯏ꯫ ꯑꯗꯨ ꯈꯟꯗꯕꯒꯤꯅꯤ꯫ ꯃꯃꯤꯡꯅ ꯈ꯭ꯔꯤꯁꯇꯤꯌꯥꯟꯒꯤ ꯃꯃꯤꯡ ꯄꯟꯕ꯫ ꯑꯩꯈꯣꯏ ꯈ꯭ꯔꯤꯁꯇꯤꯌꯥꯟ ꯃꯆꯥꯅꯤ, ꯈ꯭ꯔꯤꯁꯇꯤꯌꯥꯟ ꯃꯁꯦꯟꯅꯤ꯫ ꯑꯩꯈꯣꯏ ꯈ꯭ꯔꯤꯁꯇꯤꯌꯥꯟ ꯃꯁꯦꯟ ꯐꯥꯎ ꯀꯣꯛꯄꯤꯕ, ꯉꯥꯛꯄꯤꯕ, ꯅꯨꯡꯁꯤꯕ ꯉꯝꯗ꯭ꯔꯒ ꯀꯔꯝꯍꯥꯏꯅ ꯑꯇꯣꯞꯄ ꯙꯔꯃꯗ ꯑꯩꯈꯣꯏ ꯅꯨꯡꯁꯤꯕ ꯉꯝꯒꯗꯧꯕꯅꯣ? ꯅꯆꯤꯟ ꯊꯤꯕ ꯄꯣꯠꯅꯤ ꯑꯗꯨꯗꯤ꯫ ꯑꯗꯨꯒ ꯇꯧꯊꯣꯛꯏꯕ ꯊꯕꯛꯅꯗꯤ ꯚꯨꯠ, ꯗꯤꯌꯥꯕꯣꯟꯒꯤ, ꯁꯩꯇꯥꯟꯒꯤ ꯊꯕꯛ ꯈꯛꯇ ꯇꯧꯋꯦ, ꯑꯗꯨꯒ ꯈ꯭ꯔꯤꯁꯇꯤꯌꯥꯟꯒꯤ ꯃꯃꯤꯡ ꯄꯜꯂꯤꯕꯗꯨ ꯀꯔꯤꯒꯤꯅꯣ? ꯅꯃꯥꯏꯁꯤꯡꯗꯨ ꯏꯀꯥꯏꯗ꯭ꯔꯣ? ꯍꯧꯖꯤꯛ ꯑꯩꯈꯣꯏ ꯃꯅꯤꯄꯨꯔꯗ ꯖꯥꯇꯤ ꯕꯤꯖꯥꯇꯤ ꯁꯨꯅ ꯂꯩꯌꯦ, ꯈ꯭ꯔꯤꯁꯇꯤꯌꯥꯟ ꯂꯥꯏꯅꯤꯡ ꯆꯠꯄ, ꯏꯁꯣꯔ ꯌꯥꯝ ꯊꯥꯖꯕ, ꯑꯐꯕ ꯑꯆꯨꯝꯕ ꯆꯠꯄ ꯂꯤꯗꯔ, ꯏꯃꯥ ꯏꯕꯦꯜ ꯑꯍꯜ ꯂꯃꯟ ꯃꯌꯥꯝ ꯑꯃ ꯂꯩꯌꯦ꯫ ꯑꯗꯨꯁꯤꯡꯗꯨꯗꯤ ꯅꯣꯏꯒꯤ ꯃꯑꯣꯡꯁꯤ ꯃꯇꯧꯁꯤ ꯌꯦꯡꯉꯒ ꯏꯀꯥꯏꯔꯕꯅꯤ, ꯉꯥꯡꯗꯕꯒꯤ ꯋꯥꯅꯤ꯫ ꯇꯧꯊꯣꯔꯛꯄꯅ ꯁꯩꯇꯥꯟꯒꯤ ꯊꯕꯛ ꯈꯛꯇ ꯇꯧꯕ, ꯃꯃꯤꯡꯅ ꯈ꯭ꯔꯤꯁꯇꯤꯌꯥꯟꯒꯤ ꯃꯃꯤꯡ ꯄꯟꯕ꯫ ꯏꯀꯥꯏꯗ꯭ꯔꯣ ꯅꯃꯥꯏꯁꯤꯡꯗꯣ? ꯍꯧꯖꯤꯛ ꯑꯩꯈꯣꯏ ꯃꯅꯤꯄꯨꯔꯗ ꯇꯧꯔꯤꯕ ꯃꯌꯥꯝꯁꯤ ꯌꯦꯡꯉꯨꯅꯦ꯫ ꯑꯇꯣꯞꯄ ꯙꯔꯃ ꯆꯠꯄꯅ ꯃꯤ ꯍꯥꯠꯂꯤꯕ꯭ꯔꯥ, ꯃꯤ ꯐꯨꯔꯤꯕ, ꯅꯤꯁꯥ ꯄꯁꯥ ꯐꯠꯇꯕ ꯊꯕꯛ ꯂꯣꯏꯅ ꯇꯧꯔꯤꯕ꯭ꯔꯣ? ꯇꯧꯗꯦꯅꯦ꯫ ꯑꯩꯈꯣꯏ ꯈ꯭ꯔꯤꯁꯇꯤꯌꯥꯟ ꯃꯆꯥꯁꯤꯡꯅ ꯉꯥꯛꯇꯅꯤꯅꯦ꯫ ꯑꯩꯈꯣꯏ ꯕꯥꯏꯕꯜꯗ ꯏꯁꯣꯔꯅ ꯍꯥꯏꯕꯗꯨꯕꯨ, ꯑꯩꯈꯣꯏꯕꯨ ꯃꯤ ꯐꯨꯀꯣ, ꯃꯤ ꯍꯥꯠꯂꯨꯀꯣ, ꯃꯤꯒꯤ ꯃꯌꯨꯝ ꯃꯀꯩ ꯊꯨꯒꯥꯏꯔꯣ, ꯅꯤꯁꯥ ꯄꯁꯥ ꯌꯣꯜꯂꯣ, ꯊꯥꯔꯣ, ꯑꯗꯨꯒ ꯃꯤꯒꯤ ꯃꯆꯥ ꯍꯥꯠꯍꯜꯂꯣ, ꯁꯤꯍꯜꯂꯣ, ꯉꯥꯎꯍꯜꯂꯣ, ꯑꯗꯨꯒ ꯃꯤꯒꯤ ꯂꯝ ꯃꯨꯜꯂꯣ, ꯃꯤꯒꯤ ꯂꯝ ꯃꯨꯜꯂꯒ ꯃꯤ ꯍꯥꯠꯂꯣ ꯍꯥꯏꯅ ꯑꯩꯈꯣꯏꯒꯤ ꯕꯥꯏꯕꯜꯗ ꯑꯩꯈꯣꯏ ꯏꯁꯣꯔꯅ ꯑꯗꯨꯃꯥꯏꯅ ꯍꯥꯏꯕꯤꯕ ꯂꯩꯈ꯭ꯔꯕ꯭ꯔꯕ? ꯅꯃꯥꯏꯁꯤꯡꯗꯨ ꯏꯀꯥꯏꯗ꯭ꯔꯕ? ꯅꯪꯅ ꯃꯤꯉꯣꯟꯗ ꯐꯠꯇꯕ ꯇꯧꯗ꯭ꯔꯤꯉꯩꯗ ꯏꯁꯥꯗ ꯇꯧꯔꯗꯤ ꯑꯩ ꯅꯨꯡꯉꯥꯏꯔꯣꯏꯀꯣ ꯍꯥꯏꯅ ꯍꯥꯟꯅ ꯈꯜꯂꯣ, ꯈ꯭ꯔꯤꯁꯇꯤꯌꯥꯟ ꯃꯆꯥ ꯑꯃ ꯑꯣꯏꯔꯗꯤ꯫ ꯈ꯭ꯔꯤꯁꯇꯤꯌꯥꯟꯒꯤ ꯃꯃꯤꯡ ꯄꯥꯝꯃꯗꯤ ꯑꯐꯕ ꯇꯧꯁꯤ, ꯑꯆꯨꯝꯕ ꯇꯧꯁꯤ, ꯏꯁꯣꯔꯅ ꯌꯥꯕ, ꯃꯤꯅ ꯌꯥꯕ ꯊꯕꯛ ꯇꯧꯁꯤ ꯑꯩꯈꯣꯏ꯫ ꯑꯗꯨꯒ ꯑꯐꯕꯗꯤ ꯑꯆꯨꯝꯕꯗꯤ ꯁꯨꯡꯆꯠ ꯆꯠꯇ꯭ꯔꯒ, ꯈ꯭ꯔꯤꯁꯇꯤꯌꯥꯟ ꯃꯆꯥ ꯑꯃ ꯑꯣꯏꯔꯗꯤ ꯃꯤꯒꯤ ꯅꯨꯄꯤ ꯃꯨꯟꯒꯗ꯭ꯔꯣ, ꯃꯤ ꯍꯥꯠꯀꯗ꯭ꯔꯣ, ꯃꯤ ꯐꯨꯒꯗ꯭ꯔꯣ, ꯃꯤꯒꯤ ꯅꯨꯄꯥ ꯃꯨꯟꯒꯗ꯭ꯔꯣ? ꯇꯧꯔꯤꯕ ꯊꯕꯛꯇꯨꯕꯨ ꯏꯁꯣꯔꯅ ꯌꯥꯕ ꯊꯕꯛꯔꯥ? ꯅꯣꯏꯅ ꯇꯧꯔꯤꯕ ꯊꯕꯛ ꯃꯌꯥꯝꯗꯨ ꯁꯩꯇꯥꯟꯒꯤ ꯊꯕꯛ ꯉꯥꯛꯇꯅꯤꯅꯦ꯫ ꯅꯣꯏꯒꯤ ꯊꯃꯣꯏꯗ ꯁꯩꯇꯥꯟ ꯂꯣꯏꯅ ꯆꯪꯉ ꯇꯧꯍꯟꯕ ꯉꯥꯛꯇꯅꯤꯅꯦ꯫ ꯑꯗꯨꯒ ꯀꯔꯤꯒꯤꯅꯣꯕ ꯅꯣꯏꯅ ꯏꯁꯣꯔꯒꯤ ꯃꯃꯤꯡ ꯄꯟꯕ, ꯈ꯭ꯔꯤꯁꯇꯤꯌꯥꯟꯒꯤ ꯃꯃꯤꯡ ꯂꯧꯔꯤꯕꯗꯨ? ꯃꯃꯥꯡꯗꯅ ꯆꯤꯟꯕꯥꯟꯗꯅ ꯈ꯭ꯔꯤꯁꯇꯤꯌꯥꯟ, ꯑꯩ ꯈ꯭ꯔꯤꯁꯇꯤꯌꯥꯟꯅꯤ ꯍꯥꯏꯅ ꯄꯟꯕ, ꯅꯪꯒꯤ ꯊꯕꯛꯇꯨꯅ, ꯅꯪꯒꯤ ꯃꯅꯤꯡꯗ ꯏꯟꯅꯔꯤꯕꯗꯨꯅ ꯁꯩꯇꯥꯟ, ꯃꯆꯤ ꯃꯔꯤ ꯃꯉꯥ, ꯁꯩꯇꯥꯟ ꯀꯣ, ꯃꯆꯤ ꯃꯔꯤ ꯃꯉꯥ ꯌꯥꯎꯕ ꯄꯨꯕ ꯉꯥꯛꯇ ꯅꯪꯒꯤ ꯅꯇꯨꯡꯗ ꯆꯠꯂꯤꯕ, ꯅꯪꯒꯤ ꯅꯃꯤꯠꯇ ꯎꯍꯜꯂꯤꯕ꯫ ꯃꯤ ꯍꯥꯠꯂꯣ ꯍꯥꯏꯅ ꯑꯩꯈꯣꯏ ꯈ꯭ꯔꯤꯁꯇꯤꯌꯥꯟꯁꯤꯡꯕꯨ ꯁꯨꯃꯥꯏꯅ ꯍꯥꯏꯕꯤꯕ ꯂꯩꯕ꯭ꯔꯣ? ꯅꯃꯥꯏꯁꯤꯡꯗꯨ ꯏꯀꯥꯏꯌꯨꯅꯦ꯫ ꯑꯗꯨꯒ ꯈ꯭ꯔꯤꯁꯇꯤꯌꯥꯟ, ꯈ꯭ꯔꯤꯁꯇꯤꯌꯥꯟ, ꯈ꯭ꯔꯤꯁꯇꯤꯌꯥꯟ꯫ ꯑꯩꯈꯣꯏ ꯃꯅꯤꯄꯨꯔꯗ ꯑꯩꯈꯣꯏ ꯏꯁꯣꯔꯁꯤ, ꯈ꯭ꯔꯤꯁꯇꯤꯌꯥꯟꯁꯤꯡꯅ ꯅꯤꯡꯉꯤꯕ ꯏꯁꯣꯔꯁꯤ ꯑꯆꯨꯝꯕ ꯏꯁꯣꯔꯅꯤ, ꯑꯐꯕ ꯏꯁꯣꯔꯅꯤ, ꯑꯩꯈꯣꯏꯕꯨ ꯀꯟꯕꯤꯕ ꯉꯝꯕ, ꯀꯣꯛꯄꯤꯕ ꯉꯝꯕ ꯏꯁꯣꯔꯅꯤ, ꯐꯩꯌꯦ ꯍꯥꯏꯅ ꯈ꯭ꯔꯤꯁꯇꯤꯌꯥꯟ ꯑꯣꯏꯔꯤꯕ ꯃꯌꯥꯝ, ꯑꯩꯈꯣꯏ ꯈ꯭ꯔꯤꯁꯇꯤꯌꯥꯟ ꯃꯆꯥꯁꯤꯡꯅ ꯐꯠꯇꯕ ꯇꯧꯕ ꯎꯕ ꯃꯇꯝꯗ, ꯏꯁꯣꯔꯗꯤ ꯌꯥꯝ ꯐꯩ, ꯏꯁꯣꯔꯗꯤ ꯑꯆꯨꯝꯕ ꯇꯧꯏ, ꯃꯇꯨꯡ ꯏꯜꯂꯤꯕ ꯃꯤꯁꯤꯡꯁꯤ ꯐꯠꯇꯦ ꯍꯥꯏꯅ ꯃꯅꯤꯡ ꯂꯣꯏꯅ ꯍꯟꯈ꯭ꯔꯒ ꯑꯇꯣꯞꯄ ꯙꯔꯃ ꯂꯣꯏ ꯆꯠꯈ꯭ꯔꯕ ꯅꯠꯇ꯭ꯔꯣ? ꯅꯃꯤꯠ ꯅꯃꯤꯠꯇ ꯎꯗ꯭ꯔꯣ? ꯅꯅꯥ ꯅꯅꯥꯗꯨ ꯇꯥꯗ꯭ꯔꯣ? ꯑꯗꯨ ꯅꯣꯏꯒꯤ ꯊꯕꯛꯇꯨꯅꯅꯦ, ꯑꯐꯠꯇꯕ ꯎꯠꯂꯤꯕ ꯅꯣꯏꯒꯤ ꯊꯕꯛꯇꯨꯅꯅꯦ꯫ ꯑꯗꯨꯕꯨ ꯅꯣꯏꯕꯨ ꯏꯁꯣꯔꯅ ꯀꯣꯛꯄꯤꯒꯗ꯭ꯔꯣ? ꯏꯁꯣꯔꯅ ꯉꯥꯛꯄꯤꯒꯗ꯭ꯔꯣ? ꯈ꯭ꯔꯤꯁꯇꯤꯌꯥꯟ ꯃꯁꯦꯟ ꯐꯥꯎ ꯅꯨꯡꯁꯤꯅꯕ ꯉꯝꯗꯦ꯫ ꯍꯥꯠꯇꯣꯛꯅꯩꯌꯦ, ꯆꯥꯊꯣꯛꯅꯩꯌꯦ, ꯁꯦꯠꯇꯣꯛꯅꯩꯌꯦ, ꯃꯨꯟꯅꯔꯒ ꯂꯩꯌꯦ꯫ ꯑꯗꯨꯒ ꯑꯇꯣꯞꯄ ꯙꯔꯃ ꯆꯠꯂꯤꯕ ꯃꯤꯁꯤꯡꯕꯨ ꯑꯩꯈꯣꯏ ꯀꯔꯝꯍꯥꯏꯅ ꯅꯨꯡꯁꯤꯒꯗ꯭ꯔꯥ? ꯅꯨꯡꯁꯤꯔꯣꯏ, ꯅꯆꯤꯟ ꯊꯤꯕꯗꯣ꯫ ꯏꯁꯣꯔꯗꯤ ꯅꯤꯡꯕ ꯁꯥꯕ, ꯏꯁꯣꯔ ꯅꯤꯡꯕꯒꯤ ꯊꯕꯛꯇꯤ ꯇꯧꯗꯕ꯫ ꯏꯀꯥꯏꯖꯩꯅꯦ꯫ ꯇꯣꯛꯊꯣꯛꯑꯣꯅꯦ ꯈ꯭ꯔꯤꯁꯇꯤꯌꯥꯟꯒ ꯂꯣꯏꯅꯃꯛ꯫ ꯑꯁꯤꯅꯤ꯫ ꯀꯌꯥꯒꯤ ꯃꯇꯤꯛ ꯑꯆꯨꯝꯕꯅꯣ? ꯁꯤꯁꯇꯔ ꯑꯁꯤꯅ ꯐꯣꯡꯗꯣꯛꯄꯤꯔꯤꯕꯁꯤ ꯀꯌꯥꯒꯤ ꯃꯇꯤꯛ ꯑꯆꯨꯝꯕꯅꯣ? ꯈ꯭ꯔꯤꯁꯇꯤꯌꯥꯟ ꯑꯃꯒꯤ ꯊꯕꯛ ꯀꯔꯤꯅꯣ? ꯈ꯭ꯔꯤꯁꯇꯤꯌꯥꯟ ꯍꯥꯏꯕꯁꯤ ꯀꯔꯤꯅꯣ? ꯄ꯭ꯔꯚꯨ ꯖꯤꯁꯨ ꯈ꯭ꯔꯤꯁꯇ, ꯋꯥꯔꯜꯗ ꯈ꯭ꯋꯥꯏꯗꯒꯤ ꯍꯦꯟꯅ ꯃꯤꯁꯤꯡ ꯌꯥꯝꯕ ꯃꯤꯅ ꯊꯥꯒꯠꯅꯔꯤꯕ, ꯇꯨꯡ ꯏꯟꯅꯔꯤꯕ ꯖꯤꯁꯨ ꯈ꯭ꯔꯤꯁꯇ, ꯃꯍꯥꯛꯀꯤ ꯄꯥꯎꯇꯥꯛꯁꯦ ꯀꯔꯤꯅꯣ? ꯅꯨꯡꯁꯤꯕꯅꯤ꯫ ꯋꯥꯌꯦꯟ ꯌꯥꯊꯪ 10 ꯀꯃꯥꯟꯃꯦꯟꯗꯣ ꯅꯨꯡꯁꯤꯕꯗ ꯌꯥꯊꯪ ꯑꯅꯤꯈꯛꯇ ꯅꯨꯡꯁꯤꯕꯗ ꯄꯨꯟꯁꯤꯜꯍꯜꯂꯤ꯫ ꯑꯍꯥꯟꯕꯗ ꯏꯁꯣꯔꯕꯨ ꯊꯃꯣꯏ ꯑꯄꯨꯝꯕ, ꯊꯋꯥꯏ ꯑꯄꯨꯝꯕ, ꯄꯨꯛꯅꯤꯡ ꯑꯄꯨꯝꯕꯅ ꯅꯨꯡꯁꯤꯌꯨ꯫ ꯑꯗꯨꯒ ꯑꯅꯤꯁꯨꯕꯗꯨꯗꯤ ꯅꯍꯥꯛꯅ ꯅꯍꯥꯛꯀꯤ ꯌꯨꯝꯂꯣꯟꯅꯕꯕꯨ ꯅꯁꯥꯃꯛꯀꯨꯝꯅ ꯅꯨꯡꯁꯤꯌꯨ꯫ ꯋꯥꯌꯦꯟ ꯌꯥꯊꯪꯗ ꯌꯥꯎꯔꯤꯕ ꯑꯃꯁꯨꯡ ꯋꯥ ꯇꯥꯛꯊꯣꯛꯄ ꯃꯤꯁꯤꯡꯒꯤ ꯋꯥꯍꯩ ꯑꯗꯨ ꯌꯥꯊꯪ ꯑꯅꯤ ꯑꯁꯤꯗ ꯁꯨꯞꯂꯦ ꯍꯥꯏꯗꯨꯅ ꯍꯥꯏꯕꯤꯔꯤꯕꯅꯤ꯫ ꯄ꯭ꯔꯚꯨ ꯖꯤꯁꯨꯅ ꯇꯥꯏꯕꯪ ꯄꯥꯟꯕꯗ ꯂꯥꯛꯄꯤꯔꯕ ꯃꯇꯨꯡꯗ ꯑꯩꯅ ꯐꯣꯡꯗꯣꯛꯂꯤꯕꯁꯤ ꯃꯌꯥꯝ, ꯍꯧꯖꯤꯛ ꯈ꯭ꯔꯤꯁꯇꯤꯌꯥꯟꯁꯤꯡ ꯎꯕ ꯃꯇꯝꯗ ꯃꯤ ꯍꯥꯠꯄ, ꯃꯤꯆꯝ ꯍꯥꯠꯄ, ꯅꯣꯡꯃꯩ ꯀꯥꯞꯄ, ꯕꯣꯝ ꯇꯣꯞ ꯀꯥꯞꯄ, ꯃꯤꯒꯤ ꯂꯝ ꯄꯥꯝꯕ, ꯗ꯭ꯔꯒꯁ ꯊꯥꯕ ꯈ꯭ꯔꯤꯁꯇꯤꯌꯥꯟ ꯎꯕ ꯃꯇꯝꯗ ꯑꯩꯅ ꯍꯥꯏꯔꯤꯕꯁꯦ, ꯑꯩꯅ ꯍꯥꯏꯅꯤꯡꯉꯒ ꯍꯥꯏꯕ ꯅꯠꯇꯦ꯫ ꯑꯩꯒꯤ ꯅꯨꯡꯗ ꯂꯣꯏꯅꯕꯤꯔꯤꯕ, ꯀꯟꯕꯤꯔꯤꯕ ꯊꯋꯥꯏ ꯑꯁꯦꯡꯕ ꯄ꯭ꯔꯚꯨ ꯖꯤꯁꯨ ꯈ꯭ꯔꯤꯁꯇ ꯏꯄꯥ ꯏꯁꯣꯔꯅ ꯐꯣꯡꯗꯣꯛꯍꯟꯕꯤꯔꯤ꯫ ꯀꯔꯤꯒꯤꯗꯃꯛꯇ? ꯑꯗꯣꯝꯁꯤꯡꯅ ꯄꯨꯛꯅꯤꯡ ꯍꯣꯡꯕ ꯌꯥꯅꯕꯒꯤꯗꯃꯛꯇ꯫ ꯑꯩꯅ ꯍꯥꯏꯔꯤꯕ ꯋꯥꯍꯩ ꯑꯁꯤꯗ ꯑꯗꯣꯝ ꯁꯥꯎꯒꯅꯨ, ꯃꯔꯝꯗꯤ ꯁꯥꯎꯅꯕꯒꯤ ꯅꯠꯇꯦ ꯑꯩꯅ ꯍꯥꯏꯖꯔꯤꯕꯁꯤ, ꯑꯗꯨꯕꯨ ꯑꯗꯣꯝꯒꯤ ꯄꯨꯛꯅꯤꯡ ꯍꯣꯡꯅꯕꯒꯤꯗꯃꯛꯇꯅꯤ꯫ ꯄꯣꯄꯤ ꯊꯥꯏ ꯍꯥꯏꯕꯁꯤ ꯑꯗꯣꯝꯅ ꯊꯥꯕ꯭ꯔꯥ ꯊꯥꯗꯕ꯭ꯔꯥ ꯑꯩꯅ ꯈꯪꯖꯗꯦ, ꯄ꯭ꯔꯚꯨ ꯖꯤꯁꯨꯅ ꯈꯪꯉꯤ꯫ ꯃꯤꯆꯝ ꯍꯥꯠꯄ꯭ꯔꯥ ꯍꯥꯠꯇꯕ꯭ꯔꯥ ꯑꯩꯅ ꯈꯪꯖꯗꯦ, ꯄ꯭ꯔꯚꯨ ꯖꯤꯁꯨꯅ ꯈꯪꯉꯤ꯫ ꯃꯤꯒꯤ ꯂꯝ ꯇꯥꯟꯕ꯭ꯔꯥ ꯇꯥꯟꯗꯕ꯭ꯔꯥ ꯑꯩꯅ ꯈꯪꯖꯗꯦ, ꯄ꯭ꯔꯚꯨ ꯖꯤꯁꯨꯅ ꯈꯪꯉꯤ꯫ ꯖꯤꯁꯨꯅ ꯍꯥꯏ, "ꯅꯈꯣꯏꯅ ꯑꯃꯝꯕꯗ ꯇꯧꯕꯗꯣ ꯃꯉꯥꯜꯗ ꯎꯠꯊꯣꯛꯀꯅꯤ, ꯁꯣꯏꯗꯅ ꯋꯥꯌꯦꯟꯒꯅꯤ"꯫ ꯃꯔꯝ ꯑꯗꯨꯅ ꯑꯩꯅ ꯐꯣꯡꯗꯣꯛꯆꯕꯅꯤ, ꯑꯩꯉꯣꯟꯗ ꯁꯥꯎꯅꯕꯒꯤ ꯅꯠꯇꯦ꯫ ꯕꯥꯏꯕꯜꯗꯒꯤ ꯋꯥꯍꯩ ꯉꯥꯛꯇꯅꯤ ꯑꯩꯅ ꯍꯥꯏꯗꯣꯛꯆꯔꯤꯕꯗꯨ꯫ ꯑꯩꯅ ꯄꯥꯊꯣꯛꯆꯒꯗꯧꯔꯤꯕ ꯕꯥꯏꯕꯜꯒꯤ ꯚꯔꯁ ꯑꯁꯦ ꯀꯔꯤꯒꯨꯝꯕ ꯈ꯭ꯔꯤꯁꯇꯤꯌꯥꯟ ꯀꯧꯔꯒ ꯃꯤꯅꯨꯡꯁꯤ ꯈꯪꯗꯕ, ꯃꯤ ꯍꯥꯠꯄ, ꯃꯤꯆꯝ ꯍꯥꯠꯄ, ꯗ꯭ꯔꯒꯁ, ꯄꯣꯄꯤ ꯊꯥꯕ, ꯃꯤꯕꯨ ꯃꯥꯡꯅꯕ ꯁꯤꯜꯂꯤꯕꯁꯤꯡ ꯀꯥꯎꯕꯤꯒꯅꯨ꯫ ꯃꯁꯦ ꯑꯃꯨꯛꯇꯪ ꯍꯥꯡꯗꯣꯛꯇꯨꯅ ꯄꯥꯕꯤꯌꯨ꯫ ꯏꯁꯣꯔꯅ ꯑꯗꯣꯝꯒꯤ ꯊꯃꯣꯏꯒꯤ ꯊꯣꯡ ꯍꯥꯡꯗꯣꯛꯄꯤꯕ ꯑꯣꯏꯁꯅꯨ꯫ ꯃꯦꯊ꯭ꯌꯨ ꯆꯦꯞꯇꯔ 5, ꯚꯔꯁ 38ꯇꯒꯤ ꯍꯧꯔꯒ ꯂꯃꯟ ꯈꯨꯝꯕ ꯑꯃꯁꯨꯡ ꯌꯦꯛꯅꯕꯕꯨ ꯅꯨꯡꯁꯤꯕ ꯍꯥꯏꯕꯁꯦ ꯑꯩ ꯄꯥꯊꯣꯛꯆꯔꯛꯀꯦ, ꯂꯣꯏꯅ ꯄꯥꯊꯣꯛꯆꯔꯛꯀꯦ, ꯇꯥꯕꯤꯌꯨꯀꯣ꯫ ꯃꯁꯤ ꯍꯥꯏꯈꯤꯕ ꯅꯈꯣꯏꯅ ꯇꯥꯔꯦ, "ꯃꯤꯠꯀꯤ ꯃꯍꯨꯠ ꯃꯤꯠ ꯑꯃꯁꯨꯡ ꯌꯥꯒꯤ ꯃꯍꯨꯠ ꯌꯥ"꯫ ꯑꯗꯨꯕꯨ ꯑꯩꯅ ꯅꯈꯣꯏꯗ ꯍꯥꯏꯔꯤ, ꯐꯠꯇꯕ ꯃꯤꯕꯨ ꯊꯤꯡꯒꯅꯨ, ꯑꯗꯨꯕꯨ ꯀꯅꯥꯒꯨꯝꯕꯅ ꯅꯍꯥꯛꯀꯤ ꯌꯦꯠ ꯊꯪꯕ ꯈꯖꯥꯏꯗ ꯈꯨꯄꯥꯛꯅ ꯊꯥꯔꯕꯗꯤ, ꯑꯇꯣꯞꯄ ꯅꯥꯀꯜ ꯑꯗꯨꯁꯨ ꯃꯉꯣꯟꯗ ꯑꯣꯟꯁꯤꯜꯂꯨ꯫ ꯀꯅꯥꯒꯨꯝꯕꯅ ꯋꯥꯌꯦꯜꯁꯪꯗ ꯅꯍꯥꯛꯀꯤ ꯅꯊꯛꯇ ꯋꯥꯀꯠꯇꯨꯅ ꯅꯍꯥꯛꯀꯤ ꯐꯨꯔꯤꯠ ꯂꯧꯅꯤꯡꯂꯕꯗꯤ, ꯅꯍꯥꯛꯀꯤ ꯑꯆꯣꯟꯕ ꯐꯤ ꯑꯗꯨꯁꯨ ꯃꯍꯥꯛꯅ ꯂꯧꯖꯁꯅꯨ꯫ ꯀꯅꯥꯒꯨꯝꯕꯅ ꯅꯍꯥꯛꯄꯨ ꯃꯥꯏꯜ 1 ꯆꯠꯅꯕ ꯅꯝꯂꯕꯗꯤ, ꯃꯍꯥꯛꯀ ꯃꯥꯏꯜ 2 ꯆꯠꯃꯤꯟꯅꯧ꯫ ꯅꯉꯣꯟꯗ ꯅꯤꯖꯕ ꯃꯍꯥꯛ ꯑꯗꯨꯗ ꯄꯤꯌꯨ, ꯑꯗꯨꯒ ꯅꯉꯣꯟꯗꯒꯤ ꯄꯨꯖꯅꯤꯡꯕ ꯃꯍꯥꯛ ꯑꯗꯨꯗꯒꯤ ꯂꯩꯊꯣꯛꯀꯅꯨ꯫ ꯃꯁꯤ ꯍꯥꯏꯈꯤꯕ ꯅꯈꯣꯏꯅ ꯇꯥꯔꯦ, ꯅꯍꯥꯛꯅ ꯅꯍꯥꯛꯀꯤ ꯌꯨꯝꯂꯣꯟꯅꯕꯕꯨ ꯅꯨꯡꯁꯤꯒꯗꯕꯅꯤ, ꯑꯗꯨꯕꯨ ꯅꯍꯥꯛꯀꯤ ꯌꯦꯛꯅꯕꯕꯨ ꯌꯦꯡꯊꯤꯌꯨ꯫ ꯑꯗꯨꯕꯨ ꯑꯩꯅꯗꯤ ꯍꯥꯏꯔꯤ, ꯅꯈꯣꯏꯗ ꯍꯥꯏꯔꯤ, ꯅꯈꯣꯏꯒꯤ ꯌꯦꯛꯅꯕꯁꯤꯡꯕꯨ ꯅꯨꯡꯁꯤꯕꯤꯌꯨ, ꯅꯈꯣꯏꯕꯨ ꯁꯤꯔꯥꯞ ꯇꯧꯕ ꯑꯗꯨꯕꯨ ꯕꯣꯔ ꯄꯤꯌꯨ, ꯅꯈꯣꯏꯕꯨ ꯌꯦꯡꯊꯤꯕꯁꯤꯡꯗ ꯑꯐꯕ ꯇꯧꯕꯤꯌꯨ, ꯑꯗꯨꯒ ꯅꯈꯣꯏꯕꯨ ꯅꯝꯗꯨꯅ ꯁꯤꯖꯤꯟꯅꯔꯤꯕ ꯑꯃꯁꯨꯡ ꯑꯣꯠ ꯅꯩꯕꯁꯤꯡꯒꯤꯗꯃꯛ ꯍꯥꯏꯖꯕꯤꯌꯨ꯫ ꯃꯁꯤ ꯅꯈꯣꯏꯅ ꯁꯔꯒꯗ ꯂꯩꯕ ꯅꯈꯣꯏꯒꯤ ꯅꯄꯥꯒꯤ ꯃꯆꯥꯁꯤꯡ ꯑꯣꯏꯅꯅꯕꯅꯤ, ꯃꯔꯝꯗꯤ ꯃꯍꯥꯛꯅ ꯐꯠꯇꯕ ꯃꯤꯁꯤꯡ ꯑꯃꯁꯨꯡ ꯑꯐꯕ ꯃꯤꯁꯤꯡꯒꯤ ꯃꯊꯛꯇ ꯅꯨꯃꯤꯠ ꯊꯣꯛꯍꯜꯂꯤ, ꯑꯗꯨꯒ ꯙꯔꯃ ꯆꯦꯟꯕ ꯑꯃꯁꯨꯡ ꯙꯔꯃ ꯆꯦꯟꯗꯕꯁꯤꯡꯒꯤ ꯃꯊꯛꯇ ꯅꯣꯡ ꯆꯨꯍꯜꯂꯤ꯫ ꯃꯔꯝꯗꯤ ꯅꯈꯣꯏꯕꯨ ꯅꯨꯡꯁꯤꯕꯁꯤꯡꯕꯨ ꯅꯈꯣꯏꯅ ꯅꯨꯡꯁꯤꯔꯕꯗꯤ ꯅꯈꯣꯏꯒꯤ ꯀꯔꯤ ꯃꯅꯥ ꯂꯩꯕꯒꯦ? ꯈꯖꯅꯥ ꯊꯧꯕꯁꯤꯡꯃꯛꯅꯁꯨ ꯑꯗꯨꯝ ꯇꯧꯕ ꯅꯠꯇ꯭ꯔꯥ? ꯅꯈꯣꯏꯅ ꯅꯆꯤꯟ ꯅꯅꯥꯎꯁꯤꯡꯇꯕꯨ ꯈꯨꯔꯨꯝꯖꯔꯕꯗꯤ ꯑꯇꯩꯁꯤꯡꯗꯒꯤ ꯅꯈꯣꯏꯅ ꯀꯔꯤ ꯑꯃꯨꯛ ꯍꯦꯟꯅ ꯇꯧꯔꯤꯕꯒꯦ? ꯃꯌꯥꯝ, ꯑꯩ ꯄꯥꯊꯣꯛꯆꯔꯛꯀꯦ, ꯃꯈꯥꯗꯁꯨ ꯂꯣꯏꯅꯃꯛ ꯇꯥꯕꯤꯌꯨꯀꯣ ꯃꯌꯥꯝ꯫ ꯑꯇꯩꯗꯒꯤ ꯀꯔꯤ ꯍꯦꯟꯅ ꯇꯧꯔꯤꯕꯒꯦ? ꯈꯖꯅꯥ ꯊꯧꯕꯁꯤꯡꯃꯛꯅꯁꯨ ꯑꯁꯨꯝꯅ ꯇꯧꯕ ꯅꯠꯇ꯭ꯔꯥ? ꯃꯔꯝ ꯑꯗꯨꯅ ꯅꯈꯣꯏꯒꯤ ꯁꯔꯒꯗ ꯂꯩꯕ ꯅꯄꯥꯅ ꯃꯄꯨꯡ ꯐꯥꯕꯒꯨꯝꯅ ꯅꯈꯣꯏꯁꯨ ꯃꯄꯨꯡ ꯐꯥꯕ ꯑꯣꯏꯌꯨ꯫ ꯑꯥꯃꯦꯟ꯫ ꯍꯥꯂꯦꯂꯨꯌꯥ꯫ Praise the Lord. ꯑꯁꯤꯅꯤ ꯖꯤꯁꯨ ꯈ꯭ꯔꯤꯁꯇꯒꯤ ꯋꯥꯍꯩ꯫ ꯄ꯭ꯔꯚꯨ ꯖꯤꯁꯨꯅ ꯇꯥꯛꯄꯤꯔꯤꯕ ꯉꯁꯤꯒꯤ ꯅꯨꯃꯤꯠ ꯑꯁꯤꯗ, ꯍꯧꯖꯤꯛꯀꯤ ꯑꯣꯏꯔꯤꯕ ꯃꯇꯝ ꯑꯁꯤꯗ ꯐꯣꯡꯗꯣꯛꯂꯤꯕ ꯑꯗꯨ ꯑꯁꯤꯅꯤ ꯃꯌꯥꯝ, ꯀꯥꯎꯕꯤꯒꯅꯣꯕ꯫ ꯅꯪꯒꯤ ꯈꯖꯥꯏ ꯅꯥꯀꯜ ꯅꯥꯝꯃꯗ ꯈꯨꯄꯥꯛꯅ ꯊꯥꯔꯗꯤ ꯑꯇꯣꯞꯄ ꯈꯖꯥꯏ ꯑꯗꯨꯁꯨ ꯑꯣꯟꯁꯤꯜꯂꯨ ꯍꯥꯏꯕꯒꯤ ꯑꯔꯊꯁꯦ ꯂꯃꯟ ꯈꯨꯝꯒꯅꯨ ꯍꯥꯏꯕꯅꯤ꯫ ꯂꯃꯟ ꯈꯨꯝꯒꯅꯨ ꯍꯥꯏꯕꯅꯤ ꯃꯌꯥꯝ꯫ ꯁꯥꯎꯒꯅꯨ ꯍꯥꯏꯕꯅꯤ꯫ ꯑꯁꯥꯎꯕꯗꯣ ꯀꯟꯇ꯭ꯔꯣꯜ ꯇꯧ ꯍꯥꯏꯕꯅꯤ ꯃꯌꯥꯝ꯫ ꯑꯁꯥꯎꯕꯅ ꯉꯝꯍꯟꯒꯅꯨ ꯍꯥꯏꯕꯅꯤ, ꯃꯔꯝꯗꯤ ꯑꯁꯥꯎꯕꯗꯣ ꯏꯁꯣꯔꯗꯒꯤ ꯅꯠꯇꯦ ꯍꯥꯏꯕꯅꯦꯕ꯫ ꯑꯗꯨꯒ ꯄ꯭ꯔꯚꯨ ꯖꯤꯁꯨꯅ ꯂꯥꯛꯄꯤꯔꯕ ꯃꯇꯨꯡꯗ ꯃꯍꯥꯛꯅ ꯍꯥꯏꯔꯤ, "ꯃꯁꯤ ꯍꯥꯏꯈꯤꯕ ꯅꯈꯣꯏꯅ ꯇꯥꯔꯦ, ꯅꯍꯥꯛꯅ ꯅꯍꯥꯛꯀꯤ ꯌꯨꯝꯂꯣꯟꯅꯕꯕꯨ ꯅꯨꯡꯁꯤꯒꯗꯕꯅꯤ, ꯑꯗꯨꯒ ꯅꯍꯥꯛꯀꯤ ꯌꯦꯛꯅꯕꯕꯨ ꯌꯦꯡꯊꯤꯌꯨ" ꯍꯥꯏꯈꯤꯕꯁꯦ, ꯙꯔꯃꯒꯤ ꯋꯥꯍꯩꯗ, ꯄ꯭ꯔꯚꯨ ꯖꯤꯁꯨ ꯂꯥꯛꯇ꯭ꯔꯤꯉꯩꯒꯤ ꯋꯥꯍꯩꯗ ꯍꯥꯏꯈꯤꯕꯁꯦ ꯅꯈꯣꯏꯅ ꯇꯥꯔꯦꯗꯅ꯫ ꯅꯍꯥꯛꯅ ꯅꯍꯥꯛꯀꯤ ꯌꯨꯝꯂꯣꯟꯅꯕꯗꯤ ꯅꯨꯡꯁꯤꯌꯨ, ꯑꯗꯨꯕꯨ ꯅꯉꯣꯟꯗ ꯌꯦꯡꯊꯤꯕꯗꯤ ꯌꯦꯡꯊꯤꯌꯨ ꯍꯥꯏꯈꯤꯕꯗꯣ ꯄ꯭ꯔꯚꯨ ꯖꯤꯁꯨ ꯈ꯭ꯔꯤꯁꯇꯅ ꯂꯥꯛꯇ꯭ꯔꯤꯉꯩꯒꯤ ꯃꯃꯥꯡꯗ ꯍꯥꯏꯈꯤꯕꯗꯣ ꯅꯈꯣꯏꯅ ꯇꯥꯔꯦ꯫ ꯑꯗꯨꯕꯨ ꯑꯩꯅꯗꯤ ꯅꯈꯣꯏꯗ ꯍꯥꯏꯔꯤ꯫ ꯈ꯭ꯔꯤꯁꯇꯤꯌꯥꯟ ꯍꯥꯏꯁꯦ ꯌꯤꯁꯨ ꯈ꯭ꯔꯤꯁꯇꯒꯤ ꯇꯨꯡ ꯏꯟꯕꯗꯨꯅꯤ꯫ ꯌꯤꯁꯨ ꯈ꯭ꯔꯤꯁꯇꯅ ꯍꯥꯏꯔꯤꯕꯅꯤ꯫ ꯍꯥꯏꯔꯤꯕ ꯏꯄꯥ ꯏꯁꯣꯔꯅ ꯁꯔꯒꯒꯤ ꯐꯝꯕꯥꯜ ꯊꯥꯗꯣꯛꯇꯨꯅ ꯂꯥꯛꯄꯤꯕ, ꯃꯄꯥ, ꯃꯆꯥ, ꯅꯨꯄꯥ, ꯊꯋꯥꯏ ꯑꯁꯦꯡꯕ ꯑꯍꯨꯝꯃꯛ ꯑꯃꯠꯇ ꯑꯣꯏꯕ, ꯑꯩꯕꯨ ꯎꯕ ꯃꯍꯥꯛꯅ ꯑꯩꯕꯨ ꯊꯥꯔꯛꯄ ꯏꯄꯥꯕꯨꯁꯨ ꯎꯔꯦ, ꯑꯩꯒ ꯏꯄꯥꯒ ꯑꯃꯠꯇꯅꯤ ꯍꯥꯏꯕꯤꯕ ꯄ꯭ꯔꯚꯨ ꯖꯤꯁꯨ ꯈ꯭ꯔꯤꯁꯇꯅꯦꯕ꯫ ꯐꯤꯂꯤꯞꯅ, "ꯒꯨꯔꯨ, ꯑꯩꯈꯣꯏꯗ ꯏꯄꯥꯗꯨ ꯎꯍꯟꯕꯤꯌꯨ꯫ ꯑꯩꯈꯣꯏꯅ ꯏꯄꯥꯗꯨ ꯎꯖꯔꯕꯗꯤꯅꯦ ꯌꯥꯝꯅ ꯄꯦꯟꯖꯒꯅꯤ" ꯍꯥꯏ꯫ ꯄ꯭ꯔꯚꯨ ꯖꯤꯁꯨꯅ ꯏꯄꯥ ꯍꯥꯏꯅ ꯈꯨꯔꯨꯝꯕ ꯎꯕ ꯃꯇꯝꯗ, ꯇꯥꯕ ꯃꯇꯝꯗ, ꯄ꯭ꯔꯚꯨ ꯖꯤꯁꯨꯅ ꯀꯔꯤ ꯍꯥꯏꯔꯛꯀꯦ ꯍꯥꯏꯕꯨ, "ꯐꯤꯂꯤꯞ, ꯅꯍꯥꯛꯅ ꯑꯩꯒ ꯑꯁꯨꯛ ꯀꯨꯏꯅ ꯂꯣꯏꯅꯗꯨꯅ ꯂꯩꯃꯤꯟꯅꯔꯕ ꯐꯥꯎꯕꯗ ꯍꯧꯖꯤꯛ ꯐꯥꯎꯕꯗ ꯏꯄꯥ ꯑꯗꯨꯕꯨ ꯎꯗ꯭ꯔꯤꯕ꯭ꯔꯥ? ꯑꯩꯕꯨ ꯎꯕ ꯃꯍꯥꯛꯅ ꯑꯩꯕꯨ ꯊꯥꯔꯛꯄ ꯏꯄꯥ ꯑꯗꯨꯕꯨꯁꯨ ꯎꯔꯦ꯫ ꯑꯩꯒ ꯏꯄꯥꯒ ꯑꯃꯠꯇꯅꯤ꯫" ꯏꯁꯣꯔꯅ ꯅꯨꯡꯁꯤꯕꯒꯤ ꯃꯔꯝꯅ ꯇꯥꯏꯕꯪ ꯄꯥꯟꯕꯗ ꯂꯥꯛꯄꯤꯕꯅꯤ ꯃꯌꯥꯝ꯫ ꯊꯋꯥꯏꯒꯤ ꯑꯣꯏꯕ ꯋꯥꯍꯩꯅꯤ꯫ ꯊꯋꯥꯏꯒꯤꯗꯃꯛ ꯈꯟꯖꯕꯁꯤꯡꯅ ꯈꯪꯒꯅꯤ꯫ ꯌꯦꯡꯕꯤꯌꯨ, ꯃꯁꯤꯗ ꯄ꯭ꯔꯚꯨ ꯖꯤꯁꯨꯅ ꯍꯥꯏꯕꯤꯔꯤꯕꯁꯦ, "ꯑꯩꯅ ꯅꯈꯣꯏꯗ ꯍꯥꯏꯔꯤ, ꯅꯈꯣꯏꯒꯤ ꯌꯦꯛꯅꯕꯁꯤꯡꯕꯨ ꯅꯨꯡꯁꯤꯌꯨ꯫" ꯌꯤꯁꯨ ꯈ꯭ꯔꯤꯁꯇꯒꯤ ꯃꯆꯥꯁꯤꯡꯒꯤ ꯊꯕꯛ, ꯌꯦꯛꯅꯕꯁꯤꯡꯕꯨ ꯅꯨꯡꯁꯤꯕ꯫ "ꯅꯈꯣꯏꯕꯨ ꯁꯤꯔꯥꯞ ꯇꯧꯕꯁꯤꯡ ꯑꯗꯨꯕꯨ ꯕꯣꯔ ꯄꯤꯌꯨ꯫" ꯌꯦꯡꯕꯤꯌꯨ, ꯁꯤꯔꯥꯞ ꯇꯧꯕꯁꯤꯡ ꯑꯗꯣ, "ꯅꯪꯇ ꯁꯤꯖꯈ꯭ꯔꯣ" ꯍꯥꯏꯕꯁꯤꯡꯗꯨꯒꯅꯦ, "ꯅꯪ ꯅꯨꯡꯉꯥꯏꯅ ꯂꯩꯕ ꯑꯣꯏꯁꯅꯨ" ꯍꯥꯏꯕꯗꯨꯒ ꯕꯣꯔ ꯄꯤꯌꯨ꯫ "ꯅꯈꯣꯏꯕꯨ ꯌꯦꯡꯊꯤꯕꯁꯤꯡꯗ ꯑꯐꯕ ꯇꯧꯕꯤꯌꯨ, ꯑꯗꯨꯕꯨ ꯅꯈꯣꯏꯕꯨ ꯅꯝꯗꯨꯅ ꯁꯤꯖꯤꯟꯅꯔꯤꯕ ꯑꯃꯁꯨꯡ ꯑꯣꯠ ꯅꯩꯕꯁꯤꯡꯒꯤꯗꯃꯛ ꯍꯥꯏꯖꯕꯤꯌꯨ꯫ ꯃꯁꯤ ꯅꯈꯣꯏꯅ ꯁꯔꯒꯗ ꯂꯩꯕ ꯅꯄꯥꯒꯤ ꯃꯆꯥꯁꯤꯡ ꯑꯣꯏꯅꯅꯕꯅꯤ꯫" ꯁꯔꯒꯗ ꯂꯩꯕ ꯃꯄꯥꯒꯤ ꯃꯆꯥꯁꯤꯡ, ꯖꯤꯁꯨꯕꯨ ꯊꯥꯖꯕ ꯇꯥꯔꯒꯗꯤ, ꯇꯥꯏꯕꯪ ꯃꯥꯂꯦꯝ ꯂꯩꯁꯦꯝꯕꯤ ꯃꯄꯨꯒ ꯃꯄꯥ ꯃꯆꯥꯒꯤ ꯃꯔꯤ ꯐꯪꯉꯤ ꯍꯥꯏꯔꯤꯕꯗꯣ, ꯃꯄꯥ ꯃꯆꯥꯒꯤ ꯃꯔꯤ ꯐꯪꯅꯕꯒꯤꯗꯃꯛꯇ ꯖꯤꯁꯨ ꯊꯥꯖꯕꯒꯤ ꯃꯊꯧ ꯇꯥꯏ꯫ ꯖꯤꯁꯨ ꯊꯥꯖꯩ ꯍꯥꯏꯅꯕꯒꯤꯗꯃꯛꯇ, ꯊꯥꯖꯩ ꯍꯥꯏꯕꯁꯦ ꯎꯠꯅꯕꯒꯤꯗꯃꯛꯇ, ꯖꯤꯁꯨ ꯊꯥꯖꯕ, ꯑꯆꯨꯝꯕ ꯊꯥꯖꯕ ꯑꯣꯏꯅꯕꯒꯤꯗꯃꯛꯇ, ꯌꯦꯛꯅꯕꯕꯨ ꯅꯨꯡꯁꯤꯕ, ꯁꯤꯔꯥꯞ ꯇꯧꯕꯁꯤꯡꯗ ꯕꯣꯔ ꯄꯤꯕ, ꯂꯃꯟ ꯈꯨꯝꯗꯕ, ꯃꯤꯒꯤ ꯃꯥꯡꯅꯕ ꯇꯧꯗꯕꯒꯤ ꯃꯊꯧ ꯇꯥꯏ ꯃꯌꯥꯝ꯫ ꯑꯐꯕ ꯇꯧꯕꯒꯤ ꯃꯊꯧ ꯇꯥꯏ꯫ "ꯅꯈꯣꯏꯕꯨ ꯅꯝꯗꯨꯅ ꯁꯤꯖꯤꯟꯅꯔꯤꯕꯁꯤꯡ ꯑꯃꯁꯨꯡ ꯑꯣꯠ ꯅꯩꯕꯁꯤꯡꯒꯤꯗꯃꯛ ꯍꯥꯏꯖꯕꯤꯌꯨ, ꯃꯔꯝꯗꯤ ꯃꯁꯤ ꯅꯈꯣꯏꯅ ꯁꯔꯒꯗ ꯂꯩꯕ ꯅꯈꯣꯏꯒꯤ ꯅꯄꯥꯒꯤ ꯃꯆꯥꯁꯤꯡ ꯑꯣꯏꯅꯅꯕꯅꯤ꯫ ꯃꯔꯝꯗꯤ ꯃꯍꯥꯛꯅ ꯐꯠꯇꯕ ꯃꯤꯁꯤꯡ ꯑꯃꯁꯨꯡ ꯑꯐꯕ ꯃꯤꯁꯤꯡꯒꯤ ꯃꯊꯛꯇ ꯅꯨꯃꯤꯠ ꯊꯣꯛꯍꯜꯂꯤ, ꯑꯗꯨꯒ ꯙꯔꯃ ꯆꯦꯟꯕ ꯑꯃꯁꯨꯡ ꯙꯔꯃ ꯆꯦꯟꯗꯕꯁꯤꯡꯒꯤ ꯃꯊꯛꯇ ꯅꯣꯡ ꯆꯨꯍꯜꯂꯤ꯫" ꯑꯗꯨꯒ ꯃꯈꯥꯗ, "ꯃꯔꯝꯗꯤ ꯅꯈꯣꯏꯕꯨ ꯅꯨꯡꯁꯤꯕꯁꯤꯡꯕꯨ ꯅꯈꯣꯏꯅ ꯅꯨꯡꯁꯤꯔꯕꯗꯤ ꯅꯈꯣꯏꯒꯤ ꯀꯔꯤ ꯃꯅꯥ ꯂꯩꯕꯒꯦ?" "I love you, Dayanand" ꯍꯥꯏꯕꯗꯨꯒ ꯑꯩꯅꯁꯨ "I love you too" ꯍꯥꯏꯅ ꯍꯥꯏꯕꯗꯣ, ꯑꯗꯨꯗꯤ ꯑꯩꯕꯨ ꯅꯨꯡꯁꯤ ꯍꯥꯏꯕꯗꯨꯗ ꯑꯩꯅ ꯅꯨꯡꯁꯤꯕꯗꯨꯗꯤ ꯃꯤ ꯄꯨꯝꯅꯃꯛꯁꯨ ꯇꯧꯏ ꯍꯥꯏꯕꯅꯤ꯫ ꯑꯗꯨꯕꯨ ꯅꯍꯥꯛꯇꯤ ꯏꯁꯣꯔꯒꯤ ꯃꯆꯥꯅꯨꯄꯥ ꯃꯆꯥꯅꯨꯄꯤꯅꯤ, ꯑꯇꯩꯗꯒꯤ ꯇꯣꯉꯥꯟꯕꯒꯤ ꯃꯊꯧ ꯇꯥꯏ꯫ ꯅꯪꯁꯦ ꯅꯨꯡꯁꯤꯗꯦ ꯍꯥꯏꯕꯗꯨꯗ ꯑꯩꯅꯗꯤ ꯅꯪꯕꯨ ꯌꯥꯝ ꯅꯨꯡꯁꯤ꯫ ꯀꯔꯤꯒꯤꯅꯣ? ꯑꯩꯒꯤ ꯖꯤꯁꯨ ꯈ꯭ꯔꯤꯁꯇꯅ ꯁꯤꯈꯤꯕꯗꯣ, ꯀꯜꯕꯥꯔꯤꯒꯤ ꯀ꯭ꯔꯣꯁꯇ ꯄꯥꯡ ꯇꯤꯡꯈꯤꯕꯗꯣ ꯅꯪꯒꯤꯗꯃꯛꯇꯁꯨꯅꯤ꯫ ꯃꯔꯝꯗꯤ ꯃꯍꯥꯛꯅ ꯑꯐꯕ ꯃꯤ ꯑꯃꯁꯨꯡ ꯐꯠꯇꯕ ꯃꯤ ꯑꯅꯤꯃꯛꯀꯤ ꯃꯊꯛꯇ ꯅꯨꯃꯤꯠꯁꯨ ꯊꯣꯛꯍꯜꯂꯤ, ꯅꯣꯡꯁꯨ ꯆꯨꯍꯜꯂꯤ, ꯃꯔꯝꯗꯤ ꯃꯍꯥꯛꯅ ꯐꯠꯇꯦ ꯍꯥꯏꯔꯤꯕ ꯃꯤꯗꯨꯒꯤꯗꯃꯛꯇ ꯈꯟꯕꯤꯔꯤ ꯍꯥꯏꯕꯁꯤꯅꯤ ꯃꯌꯥꯝ꯫ Praise the Lord. ꯆꯠꯃꯤꯟꯅꯁꯤ, ꯏꯁꯣꯔꯒꯤ ꯋꯥꯍꯩ ꯏꯟꯃꯤꯟꯅꯁꯤ꯫ ꯑꯩꯕꯨ ꯅꯨꯡꯁꯤꯔꯒꯗꯤ ꯑꯩꯒꯤ ꯌꯥꯊꯪꯁꯤꯡ ꯉꯥꯛꯎ꯫ ꯅꯨꯡꯁꯤꯕ ꯌꯤꯁꯨ ꯈ꯭ꯔꯤꯁꯇꯒꯤꯅꯤ꯫ ꯅꯨꯡꯁꯤꯕ ꯃꯍꯥꯛ ꯑꯗꯨꯅ ꯏꯁꯣꯔꯕꯨ ꯈꯪꯉꯦ, ꯅꯨꯡꯁꯤꯗꯕ ꯃꯍꯥꯛ ꯑꯗꯨꯅ ꯏꯁꯣꯔꯕꯨ ꯈꯪꯗꯦ꯫ ꯑꯗꯨꯕꯨ ꯍꯧꯖꯤꯛ ꯎꯅꯔꯤꯕꯁꯤꯗꯤ ꯀꯔꯤꯅꯣ? ꯅꯨꯡꯁꯤꯕꯗꯤ ꯂꯥꯏꯔꯗꯅ, ꯀꯣꯛꯄꯤꯕꯗꯤ ꯂꯥꯏꯔꯗꯅ, ꯍꯪꯒꯠꯅ ꯈ꯭ꯔꯤꯁꯇꯤꯌꯥꯟ ꯍꯥꯏꯅ ꯃꯃꯤꯡ ꯂꯧꯔꯒ ꯍꯪꯒꯠꯅ ꯃꯤꯕꯨ ꯃꯥꯡꯅꯕꯒꯤ ꯕꯤꯖꯤꯅꯦꯁ ꯇꯧꯕ, ꯗ꯭ꯔꯒꯁ ꯊꯥꯕ, ꯃꯤꯕꯨ ꯃꯥꯡꯅꯕꯒꯤ ꯈ꯭ꯔꯤꯁꯇꯤꯌꯥꯟꯒꯤ ꯃꯃꯤꯡ ꯂꯧꯔꯒ ꯌꯥꯎꯒꯤ ꯐꯤ ꯁꯦꯠꯂꯒ ꯃꯅꯨꯡꯗ ꯀꯩꯁꯥ ꯂꯣꯏꯔꯒ ꯀꯣꯛꯄꯤꯒꯗꯕ ꯃꯍꯥꯛꯅ ꯐꯠꯇꯕ ꯇꯧꯔꯛꯄ, ꯀꯟꯕꯤꯒꯗꯕ ꯃꯍꯥꯛꯅ ꯍꯥꯠꯇꯣꯔꯛꯄ ꯎꯔꯛꯄ ꯃꯇꯝꯗ ꯌꯤꯁꯨ ꯈ꯭ꯔꯤꯁꯇꯅ ꯐꯣꯡꯗꯣꯛꯂꯤꯕꯅꯤ꯫ ꯍꯧꯖꯤꯛ ꯍꯤꯡꯗꯨꯅ ꯂꯩꯔꯤꯕ, ꯇꯥꯕ ꯐꯪꯕꯤꯕ ꯇꯥꯔꯒꯗꯤ ꯍꯧꯖꯤꯛꯃꯛ ꯄꯨꯛꯅꯤꯡ ꯍꯣꯡꯉꯨ꯫ ꯅꯈꯨꯠꯅ ꯄꯥꯏꯔꯝꯕ ꯈꯨꯠꯂꯥꯏ ꯑꯗꯨ ꯊꯥꯗꯣꯛꯎ꯫ ꯌꯤꯁꯨ ꯈ꯭ꯔꯤꯁꯇꯗ ꯄꯨꯝꯅꯃꯛ ꯁꯤꯟꯅꯧ꯫ ꯄ꯭ꯔꯚꯨ ꯖꯤꯁꯨ ꯈ꯭ꯔꯤꯁꯇꯅ ꯉꯝꯗꯕ ꯂꯩꯇꯦ, ꯉꯝꯗꯕ ꯂꯩꯇꯕꯅꯤ ꯃꯍꯥꯛꯅ꯫ ꯑꯣꯏꯊꯣꯛꯇꯕ, ꯃꯥꯒꯤ ꯃꯐꯝꯗ ꯑꯣꯏꯊꯣꯛꯇꯕꯁꯨ ꯂꯩꯇꯕꯅꯤ꯫ ꯅꯨꯃꯤꯠ 4ꯅꯤ ꯁꯤꯕ ꯃꯤ ꯍꯤꯡꯒꯠꯍꯟꯕ ꯉꯝꯕꯅꯤ ꯖꯤꯁꯨ ꯈ꯭ꯔꯤꯁꯇ꯫ ꯇꯥꯏꯕꯪ ꯄꯥꯟꯕꯗ ꯏꯇꯤꯍꯥꯁꯤꯛ ꯑꯣꯏꯅ, ꯍꯤꯁꯇꯣꯔꯤꯀꯦꯜ ꯑꯣꯏꯅ ꯃꯤꯑꯣꯏꯕꯒꯤ ꯄꯥꯞꯀꯤꯗꯃꯛꯇ ꯁꯤꯒꯅꯤ ꯍꯥꯏꯗꯨꯅ ꯁꯤꯗꯨꯅ 3ꯅꯤ ꯁꯨꯕ ꯅꯨꯃꯤꯠꯇ ꯍꯤꯡꯒꯠꯄ ꯖꯤꯁꯨ ꯈ꯭ꯔꯤꯁꯇꯅꯤ꯫ ꯅꯨꯃꯤꯠ 40ꯅꯤ ꯂꯩꯔꯝꯂꯒ ꯆꯪꯅ ꯁꯔꯒꯗ ꯀꯥꯗꯨꯅ ꯑꯩꯈꯣꯏꯕꯨ ꯂꯣꯏꯅꯕꯤꯔꯤꯕ ꯏꯃꯥꯅꯨꯑꯦꯜ ꯑꯣꯏꯗꯨꯅ ꯊꯋꯥꯏ ꯑꯁꯦꯡꯕ ꯊꯥꯕꯤꯔꯛꯇꯨꯅ, ꯑꯗꯨꯒ ꯋꯥꯌꯦꯟꯕꯒꯤ ꯃꯇꯝꯗ ꯂꯥꯛꯀꯗꯧꯔꯤꯕ ꯄ꯭ꯔꯚꯨ ꯖꯤꯁꯨ ꯈ꯭ꯔꯤꯁꯇꯅꯤ ꯍꯥꯏꯕ ꯀꯥꯎꯕꯤꯒꯅꯨ꯫ ꯈ꯭ꯔꯤꯁꯇꯗ ꯁꯤꯟꯅꯧ, ꯃꯔꯝꯗꯤ ꯂꯃꯟ ꯈꯨꯝꯕ ꯃꯍꯥꯛꯀꯤꯅꯤ꯫ ꯃꯔꯥꯜ ꯂꯩꯕ ꯃꯍꯥꯛꯄꯨ ꯃꯍꯥꯛꯅ ꯆꯩꯔꯥꯛ ꯄꯤꯔꯛꯀꯅꯤ, ꯗꯟꯗꯤ ꯄꯤꯔꯛꯀꯅꯤ꯫ ꯃꯍꯥꯛꯅ ꯎꯗꯦ ꯍꯥꯏꯅ ꯈꯟꯕ꯭ꯔꯥ? ꯑꯗꯨꯕꯨ ꯌꯤꯁꯨ ꯈ꯭ꯔꯤꯁꯇꯗ ꯁꯤꯟꯅꯕꯒꯤ ꯃꯍꯨꯠꯇ ꯐꯠꯇꯕ ꯄꯨꯝꯅꯃꯛ ꯇꯧꯔꯛꯄ ꯃꯇꯝꯗ ꯂꯩꯕ ꯉꯝꯃꯛꯇꯦ꯫ ꯅꯈꯣꯏ ꯁꯥꯎꯅꯕꯒꯤ ꯅꯠꯇꯦ, ꯁꯥꯎꯍꯟꯅꯕꯒꯤ ꯅꯠꯇꯦ, ꯅꯈꯣꯏ ꯄꯨꯛꯅꯤꯡ ꯍꯣꯡꯅꯕꯒꯤꯅꯤ꯫ ꯄ꯭ꯔꯚꯨ ꯖꯤꯁꯨꯅ ꯅꯈꯣꯏꯕꯨ ꯉꯁꯤ ꯐꯥꯎꯕꯗ ꯍꯤꯡꯍꯟꯕꯤꯔꯤꯕꯁꯦ ꯅꯈꯣꯏꯅ ꯀꯔꯝꯕ ꯃꯇꯝꯗ ꯄꯨꯛꯅꯤꯡ ꯍꯣꯡꯉꯛꯀꯗꯒꯦ ꯍꯥꯏꯗꯨꯅ ꯉꯥꯏꯗꯨꯅ ꯂꯩꯔꯤ꯫ ꯐꯠꯇꯦ, ꯈ꯭ꯔꯤꯁꯇꯤꯌꯥꯟ ꯅꯠꯇꯦ ꯍꯥꯏꯗꯨꯅ ꯏꯟꯊꯣꯛꯄ ꯌꯥꯗꯦ꯫ ꯈ꯭ꯔꯤꯁꯇꯤꯌꯥꯟ ꯅꯠꯇꯦ ꯍꯥꯏꯗꯨꯅ ꯑꯩꯈꯣꯏꯅ ꯇꯔꯥꯏꯅ ꯈꯟꯕ ꯌꯥꯗꯦ꯫ ꯑꯍꯥꯟꯕ ꯄꯦꯔꯥꯗꯥꯏꯁꯇ ꯀꯥꯈꯤꯕꯗꯣ ꯏꯁꯣꯔ ꯈꯨꯔꯝꯗꯕ, ꯏꯁꯣꯔ ꯃꯁꯛ ꯈꯪꯗꯕ, ꯃꯄꯨꯟꯁꯤ ꯆꯨꯞꯄꯗ ꯍꯨꯔꯥꯟꯕ, ꯐꯠꯇꯕꯒꯤ ꯊꯕꯛ ꯇꯧꯕ ꯐꯠꯇꯕ ꯃꯤ ꯑꯗꯣ, ꯑꯗꯨꯅ ꯑꯔꯣꯏꯕ ꯃꯇꯝꯗ, "ꯒꯨꯔꯨ, ꯅꯍꯥꯛꯅ ꯅꯪꯒꯤ ꯅꯤꯡꯊꯧ ꯂꯩꯕꯥꯛꯇ ꯆꯪꯕꯗ ꯑꯩꯕꯨꯁꯨ ꯅꯤꯡꯁꯤꯡꯕꯤꯌꯨ" ꯍꯥꯏꯗꯨꯅ ꯃꯥꯒꯤ ꯃꯔꯥꯜ ꯍꯥꯏꯗꯣꯛꯆꯕ ꯌꯥꯖꯕꯒꯤ ꯃꯔꯝꯅ ꯄ꯭ꯔꯚꯨ ꯖꯤꯁꯨ ꯈ꯭ꯔꯤꯁꯇꯗ ꯊꯥꯖꯕꯒꯤ ꯃꯔꯝꯅ ꯍꯥꯏꯔꯤꯕ ꯏꯁꯣꯔ ꯈꯪꯗꯕ ꯐꯠꯇꯕ ꯃꯤ ꯑꯗꯨꯅꯤ ꯑꯍꯥꯟꯕꯗ ꯄꯦꯔꯥꯗꯥꯏꯁꯇ ꯖꯤꯁꯨ ꯈ꯭ꯔꯤꯁꯇꯅ "ꯑꯩ ꯅꯪ ꯋꯥꯁꯛꯇꯨꯅ ꯍꯥꯏꯔꯤ, ꯉꯁꯤꯃꯛ ꯑꯩꯅ ꯅꯪꯒ ꯂꯣꯏꯅꯅ ꯄꯦꯔꯥꯗꯥꯏꯁꯇ ꯆꯠꯀꯅꯤ" ꯍꯥꯏꯔꯤꯕꯗꯣ꯫ ꯑꯗꯨꯅ ꯈ꯭ꯔꯤꯁꯇꯤꯌꯥꯟ ꯅꯠꯇꯦ ꯍꯥꯏꯗꯨꯅ ꯃꯤꯔꯥꯏꯕ ꯏꯟꯊꯣꯛꯄ ꯇꯧꯒꯦ ꯍꯥꯏꯅ ꯇꯧꯕ ꯌꯥꯗꯦ꯫ ꯈ꯭ꯔꯤꯁꯇꯤꯌꯥꯟ ꯅꯠꯇꯕꯗꯨꯅ ꯖꯤꯁꯨ ꯈ꯭ꯔꯤꯁꯇꯒꯤ ꯑꯆꯧꯕ ꯊꯧꯒꯜ ꯑꯣꯏꯈꯤ꯫ ꯑꯄꯣꯁꯇꯜ ꯄꯣꯜ ꯉꯥꯡꯖꯔꯤꯕ ꯑꯩ ꯈ꯭ꯔꯤꯁꯇꯤꯌꯥꯟ ꯌꯥꯔꯝꯗꯕ ꯄꯥꯁꯇꯔ ꯐꯨꯔꯝꯕ ꯑꯩꯅ ꯏꯁꯣꯔꯒꯤ ꯊꯧꯒꯜ, ꯖꯤꯁꯨ ꯈ꯭ꯔꯤꯁꯇꯒꯤ ꯊꯧꯒꯜ ꯇꯧꯔꯛꯏꯕꯁꯦ ꯑꯩꯒꯨꯝꯕ ꯂꯤꯁꯤꯡ ꯂꯤꯁꯤꯡ ꯂꯩꯔꯤ꯫ ꯖꯤꯁꯨ ꯈ꯭ꯔꯤꯁꯇꯅ ꯑꯐꯕ ꯋꯥꯄꯥꯎ ꯁꯟꯗꯣꯛꯎ ꯍꯥꯏꯔꯤꯕꯗꯨ ꯀꯔꯤꯒꯤꯅꯣ? ꯇꯥꯕꯗꯒꯤ ꯊꯥꯖꯕ ꯂꯥꯛꯏ, ꯇꯥꯗꯨꯅ ꯄꯨꯛꯅꯤꯡ ꯍꯣꯡꯅꯕꯒꯤꯗꯃꯛꯇ꯫ ꯃꯔꯝꯗꯤ ꯖꯤꯁꯨꯒꯤ ꯃꯐꯝꯗ ꯖꯥꯠ ꯕꯤꯖꯥꯠ ꯈꯥꯏꯗꯦ꯫ ꯑꯩꯈꯣꯏ ꯈ꯭ꯔꯤꯁꯇꯤꯌꯥꯟꯅꯤꯅ ꯑꯩꯈꯣꯏ ꯃꯤꯆꯪ ꯆꯪꯉꯁꯤ, ꯈ꯭ꯔꯤꯁꯇꯤꯌꯥꯟ ꯅꯠꯇꯕꯁꯤꯡꯗ ꯐꯨꯕꯤꯔꯁꯤ, ꯍꯥꯠꯄꯤꯔꯁꯤ ꯍꯥꯏꯕꯒꯤ ꯋꯥꯈꯜꯗꯣ ꯖꯤꯁꯨꯗꯒꯤ ꯅꯠꯇꯦ꯫ ꯅꯈꯣꯏ ꯈ꯭ꯔꯤꯁꯇꯤꯌꯥꯟ, ꯈ꯭ꯔꯤꯁꯇꯤꯌꯥꯟ ꯍꯥꯏꯔꯒ ꯅꯈꯣꯏꯅ ꯈ꯭ꯔꯤꯁꯇꯤꯌꯥꯟꯒꯤ ꯊꯕꯛ ꯎꯠꯂꯛꯇꯕ ꯃꯇꯝꯗ ꯀꯨꯀꯤꯁꯤꯡꯒꯤ ꯃꯔꯛꯇ, ꯀꯨꯀꯤ ꯄꯨꯝꯅꯃꯛꯇ ꯍꯥꯏꯕ ꯅꯠꯇꯦ, ꯃꯤ ꯍꯥꯠꯄꯁꯤꯡ, ꯑꯉꯥꯡ ꯃꯆꯥ ꯅꯨꯄꯤ ꯍꯥꯠꯄꯁꯤꯡꯗ ꯑꯩꯈꯣꯏꯅ ꯈ꯭ꯔꯤꯁꯇꯤꯌꯥꯟ ꯍꯥꯏꯔꯒ ꯈ꯭ꯔꯤꯁꯇꯤꯌꯥꯟꯒꯤ ꯊꯕꯛ ꯎꯠꯂꯛꯇꯕ ꯃꯇꯝꯗ ꯍꯥꯏꯔꯛꯄꯅꯤ꯫ ꯑꯃꯨꯛꯇꯪ ꯈꯟꯊꯔꯒ ꯌꯦꯡꯉꯨ, ꯄꯥꯊꯣꯛꯈ꯭ꯔꯤꯕ ꯏꯁꯣꯔꯒꯤ ꯋꯥꯍꯩ ꯑꯗꯨ ꯌꯦꯡꯉꯨ꯫ 10 ꯀꯃꯥꯟꯃꯦꯟ, ꯋꯥꯌꯦꯟ ꯌꯥꯊꯪ 10ꯗ ꯃꯤ ꯍꯥꯠꯂꯣꯏꯗꯧꯕꯅꯤ ꯍꯥꯏꯕꯗꯣ, ꯃꯤ ꯍꯥꯠꯂꯣꯏꯗꯧꯕꯅꯤ ꯍꯥꯏꯔꯒ ꯃꯤ ꯍꯥꯠꯂꯤꯕꯗꯣ ꯋꯥꯌꯦꯜꯂꯣꯏ ꯍꯥꯏꯅ ꯈꯟꯕ꯭ꯔꯥ? ꯑꯩꯅ ꯋꯥꯄꯥꯎ ꯁꯦꯝꯖꯕ ꯃꯇꯝꯗ ꯀꯅꯥꯒꯨꯝꯕ ꯑꯃꯅ ꯀꯃꯦꯟ ꯇꯧꯔꯛꯏ, ꯃꯗꯨꯗꯤ ꯃꯈꯣꯏꯒꯤ ꯃꯔꯛꯇꯒꯤ ꯃꯥꯜꯂꯤ, "ꯕꯥꯏꯕꯜꯅ ꯍꯥꯏ ꯃꯤ ꯄꯨꯝꯅꯃꯛ ꯄꯥꯞ ꯆꯦꯜꯂꯤ"꯫ ꯌꯦꯁ, ꯃꯤ ꯄꯨꯝꯅꯃꯛ ꯄꯥꯞ ꯆꯦꯜꯂꯤ꯫ ꯄꯥꯞ ꯆꯦꯟꯕꯒꯤ ꯃꯔꯝꯅ ꯖꯤꯁꯨ ꯂꯥꯛꯈꯤꯕꯅꯤ꯫ ꯄꯥꯞ ꯆꯦꯟꯕꯒꯤ ꯃꯔꯝꯅ ꯖꯤꯁꯨꯅ ꯀꯜꯚꯥꯔꯤꯒꯤ ꯀ꯭ꯔꯣꯁꯇ ꯄꯥꯡ ꯇꯤꯡꯕꯤꯕꯅꯤ꯫ ꯑꯗꯣ ꯄꯥꯞ ꯆꯦꯜꯂꯝꯕ ꯑꯩꯈꯣꯏꯕꯨ ꯃꯍꯥꯛꯄꯨ ꯊꯥꯖꯕꯒꯤ ꯃꯄꯥꯜꯅ ꯙꯔꯃ ꯆꯦꯟꯕ ꯑꯣꯏꯔꯦ꯫ ꯍꯧꯖꯤꯛ ꯑꯩꯈꯣꯏꯅ ꯈ꯭ꯔꯤꯁꯇꯤꯌꯥꯟ ꯍꯥꯏꯗꯨꯅ ꯍꯥꯏꯔꯤꯕꯁꯤ ꯑꯩꯈꯣꯏ ꯙꯔꯃ ꯆꯦꯟꯕ ꯑꯣꯏꯔꯛꯅꯕ ꯅꯠꯇꯦ, ꯑꯩꯈꯣꯏ ꯐꯔꯛꯅꯕ ꯅꯠꯇꯦ꯫ ꯑꯣꯜꯔꯦꯗꯤ ꯖꯤꯁꯨꯅ ꯐꯍꯟꯈꯤꯕꯒꯤ ꯃꯔꯝꯅ ꯑꯩꯈꯣꯏꯒꯤꯗꯃꯛꯇ ꯀꯟꯕꯤꯗꯨꯅ, ꯑꯩꯈꯣꯏꯒꯤꯗꯃꯛꯇ ꯑꯋꯥꯕ ꯈꯥꯡꯗꯨꯅ ꯍꯤꯡꯒꯠꯄꯤꯈꯤꯕ ꯏꯄꯥꯒꯤ ꯑꯆꯨꯝꯕ ꯇꯥꯛꯊꯣꯛꯄ ꯑꯁꯤꯅꯤ, ꯏꯄꯥꯒꯤ ꯇꯨꯡ ꯏꯟꯖꯕ ꯑꯁꯤꯅꯤ꯫ ꯑꯩ ꯃꯤ ꯄꯨꯝꯅꯃꯛ ꯄꯥꯞ ꯆꯦꯜꯂꯤ ꯍꯥꯏꯗꯨꯅ, ꯑꯩꯁꯨ ꯄꯥꯄꯤꯅꯤ ꯍꯥꯏꯗꯨꯅ ꯃꯤ ꯍꯥꯠꯇꯣꯛꯑꯁꯨ ꯌꯥꯕ, ꯇꯧꯅꯤꯡꯕꯗ ꯇꯧꯕ ꯑꯗꯨ ꯅꯠꯇꯦ꯫ ꯅꯧꯅ ꯄꯣꯛꯄꯒꯤ ꯃꯊꯧ ꯇꯥꯔꯤ, ꯅ꯭ꯌꯨ ꯕꯣꯔꯟ ꯃꯊꯧ ꯇꯥꯔꯤ꯫ ꯊꯥꯒꯠꯆꯔꯤ ꯃꯌꯥꯝ, ꯀꯌꯥꯗ ꯅꯨꯡꯁꯤ꯫ ꯁꯤꯁꯇꯔ, ꯑꯗꯣꯝꯅ ꯀꯔꯤꯒꯨꯝꯕ ꯌꯦꯡꯕꯤꯕ ꯇꯥꯔꯒꯗꯤ, ꯅꯥꯒꯥꯒꯤ ꯁꯤꯁꯇꯔ ꯑꯣꯏꯁꯅꯨ, ꯕꯥꯏꯕꯜꯅꯁꯨ ꯍꯥꯏꯕꯤꯔꯝꯃꯤ, ꯇꯥꯏꯕꯪ ꯄꯥꯟꯕꯒꯤ ꯑꯔꯣꯏꯕ ꯃꯇꯝꯗ ꯐꯠꯇꯕ ꯃꯤ ꯍꯦꯟꯒꯠꯂꯛꯀꯅꯤ, ꯙꯔꯃꯒꯤ ꯀꯩꯅꯣꯗꯀꯣ, ꯋꯥ ꯇꯥꯛꯊꯣꯛꯁꯤꯟꯅꯕ ꯃꯌꯥꯝ ꯊꯣꯛꯂꯛꯀꯅꯤ, ꯑꯗꯨꯒ ꯙꯔꯃ ꯃꯌꯥꯝ ꯑꯃꯁꯨ ꯊꯣꯛꯂꯛꯀꯅꯤ, ꯑꯃꯒ ꯑꯃꯒ ꯈꯟꯅꯔꯛꯀꯅꯤ꯫ ꯑꯗꯨꯕꯨ ꯑꯔꯣꯏꯕ ꯐꯥꯎꯕ ꯈꯥꯡꯕ ꯃꯍꯥꯛꯄꯨ ꯀꯟꯕꯤꯒꯅꯤ꯫ ꯈꯥꯡꯃꯤꯟꯅꯁꯤ, ꯂꯩꯔꯤ, ꯌꯦꯡꯉꯤ ꯏꯄꯥ ꯑꯗꯨ꯫ ꯃꯍꯥꯛꯅ ꯂꯥꯛꯄ ꯃꯇꯝꯗ ꯄꯨꯝꯅꯃꯛꯅ, ꯖꯥꯇꯤ ꯄꯨꯝꯅꯃꯛꯅ ꯊꯕꯥꯛ ꯌꯩꯅꯒꯅꯤ꯫ ꯂꯥꯛꯀꯗꯧꯔꯦ ꯅꯤꯡꯊꯧꯁꯤꯡꯒꯤ ꯅꯤꯡꯊꯧ, ꯃꯄꯨꯁꯤꯡꯒꯤ ꯃꯄꯨ ꯑꯗꯨ꯫ ꯉꯥꯡꯖꯔꯤꯕꯁꯦ ꯑꯩ ꯌꯥꯝ ꯐꯩ ꯍꯥꯏꯅ ꯉꯥꯡꯖꯕ ꯅꯠꯆꯗꯦ꯫ ꯑꯩꯁꯨ ꯃꯄꯨꯡ ꯐꯥꯗꯦ, ꯑꯗꯨꯕꯨ ꯖꯤꯁꯨ ꯍꯥꯏꯔꯤꯕ ꯏꯁꯣꯔꯅ ꯑꯩꯕꯨ ꯀꯟꯕꯤꯔꯛꯈꯤ꯫ ꯑꯩꯅ ꯇꯨꯝꯕ, ꯍꯤꯞꯄ, ꯆꯥꯕ ꯈꯨꯗꯤꯡꯗ, ꯑꯩꯅ ꯀꯔꯤꯒꯨꯝꯕ ꯑꯩꯅ ꯁꯣꯏꯕ ꯃꯇꯝꯗ, ꯖꯤꯁꯨꯅ ꯑꯩꯒꯤꯗꯃꯛꯇ ꯇꯧꯕꯤꯈꯤꯕꯗꯣ, ꯖꯤꯁꯨꯒꯤ ꯋꯥꯍꯩ ꯑꯗꯨ ꯅꯤꯡꯁꯤꯡꯉꯛꯏꯕ꯫ ꯃꯤ ꯍꯥꯠꯄꯒꯁꯤꯗꯤ ꯌꯥꯝ ꯂꯥꯞꯊꯝꯈ꯭ꯔꯣ꯫ ꯃꯤꯉꯣꯟꯗ ꯑꯩꯅꯒꯤ ꯆꯤꯟꯅꯅꯦ ꯐꯠꯇꯕ ꯋꯥꯍꯩ ꯑꯃ ꯉꯥꯡꯈꯤꯕ ꯃꯇꯝꯗꯅꯦ, ꯑꯩ ꯂꯩꯕ ꯉꯝꯗꯦ꯫ ꯑꯩ ꯑꯃꯒꯤ ꯃꯔꯝꯅ ꯑꯩꯅ ꯈ꯭ꯔꯤꯁꯇꯤꯌꯥꯟꯅꯤ ꯍꯥꯏꯅ ꯍꯥꯏꯔꯒ ꯖꯤꯁꯨꯒꯤ ꯃꯤꯡꯆꯠ ꯊꯤꯍꯟꯕꯒꯤ ꯊꯕꯛ ꯑꯃ ꯇꯧꯕ ꯇꯥꯔꯒꯗꯤ, ꯑꯩ ꯈ꯭ꯔꯤꯁꯇꯤꯌꯥꯟ ꯑꯣꯏꯕꯒꯤ ꯑꯩꯒꯤ ꯍꯛ, ꯑꯩꯒꯤ ꯀꯩꯅꯣ ꯌꯥꯎꯗꯦꯕ, ꯔꯥꯏꯠ ꯌꯥꯎꯗꯦꯕ꯫ ꯁꯔꯒꯗ ꯂꯩꯕ ꯏꯄꯥꯕꯨ ꯊꯥꯒꯠꯅꯕꯒꯤ ꯊꯕꯛ ꯇꯧꯒꯗꯧꯕꯅꯤ꯫ ꯃꯇꯦꯡ ꯄꯥꯡꯕꯤꯕ, ꯖꯥꯠ ꯌꯦꯡꯗꯕ, ꯗꯤꯅꯣꯃꯤꯅꯦꯁꯟ ꯌꯦꯡꯗꯕ, ꯖꯤꯁꯨꯒꯤ ꯃꯤꯡꯗ ꯃꯇꯦꯡ ꯇꯧꯃꯤꯟꯅꯁꯤ꯫ ꯃꯇꯝꯗꯨꯗ ꯃꯌꯥꯝꯅ ꯈꯪꯒꯅꯤ ꯖꯤꯁꯨ ꯀꯅꯥꯅꯣ꯫ ꯅꯪ ꯈ꯭ꯔꯤꯁꯇꯤꯌꯥꯟ ꯆꯪꯉꯨ ꯍꯥꯏꯕꯒꯤ ꯃꯊꯧ ꯇꯥꯗꯦ꯫ ꯊꯕꯛꯅ ꯎꯠꯁꯤꯕ꯫ ꯑꯗꯨꯅꯅꯤ ꯕꯥꯏꯕꯜꯅ "ꯊꯕꯛ ꯌꯥꯎꯗꯕ ꯊꯥꯖꯕꯗꯤ ꯑꯁꯤꯕꯅꯤ" ꯍꯥꯏꯕꯗꯨ꯫ ꯇꯧꯃꯤꯟꯅꯁꯤ, ꯎꯠꯃꯤꯟꯅꯁꯤ, ꯀꯟꯃꯤꯟꯅꯁꯤ, ꯅꯨꯡꯁꯤꯃꯤꯟꯅꯁꯤ, ꯀꯣꯛꯃꯤꯟꯅꯁꯤ꯫ ꯕꯥꯏꯕꯜꯅ ꯀꯔꯤ ꯍꯥꯏ? "ꯅꯈꯣꯏꯅ ꯁꯦꯠꯅꯕꯒꯤꯗꯃꯛꯇ ꯀꯔꯤꯒꯤ ꯂꯥꯡꯇꯛꯅꯔꯤꯕꯅꯣ? ꯅꯈꯣꯏꯅ ꯆꯥꯅꯕꯒꯤꯗꯃꯛꯇ ꯀꯔꯤꯒꯤ ꯂꯥꯡꯇꯛꯅꯔꯤꯕꯅꯣ? ꯂꯧꯕꯨꯛꯇ ꯍꯧꯔꯤꯕ ꯊꯔꯣꯅ ꯀꯔꯝꯅ ꯍꯧꯔꯤꯕ? ꯃꯈꯣꯏꯅ ꯊꯕꯛꯁꯨ ꯁꯨꯗꯦ, ꯅꯣꯝꯁꯨ ꯅꯣꯝꯗꯦ꯫ ꯑꯇꯤꯌꯥꯗ ꯄꯥꯏꯔꯤꯕ ꯎꯆꯦꯛꯁꯤꯡ ꯏꯁꯣꯔꯅ ꯄꯤꯖꯕꯤ꯫ ꯅꯤꯡꯊꯧ ꯁꯣꯂꯣꯃꯣꯟꯃꯛꯅꯁꯨ ꯃꯈꯣꯏꯁꯤꯡ ꯑꯁꯤꯒꯤ ꯃꯔꯛꯇꯒꯤ ꯂꯧꯕꯨꯛꯇ ꯍꯧꯔꯤꯕ ꯊꯔꯣꯒꯨꯝꯅ ꯐꯤꯖꯦꯠ ꯂꯩꯇꯦꯡꯕ ꯉꯝꯈꯤꯗꯦ꯫ ꯉꯁꯤꯗꯤ ꯍꯧꯔꯤꯕ ꯑꯗꯨꯕꯨ ꯍꯌꯦꯡꯗꯤ ꯂꯩꯔꯪꯗ ꯂꯪꯁꯤꯟꯒꯗꯧꯔꯤꯕ ꯍꯥꯏꯔꯤꯕ ꯅꯥꯄꯤꯁꯤꯡ ꯑꯁꯤꯕꯨ, ꯎꯄꯥꯝꯕꯤꯁꯤꯡ ꯑꯗꯨꯕꯨ ꯏꯁꯣꯔꯅ ꯍꯤꯡꯍꯟꯕ ꯇꯥꯔꯒꯗꯤ, ꯍꯦ ꯊꯥꯖꯕ ꯋꯥꯠꯄ ꯁꯥ!" ꯃꯉꯣꯟꯗ ꯅꯤꯖꯕ, ꯃꯉꯣꯟꯗ ꯀꯌꯥꯗ ꯍꯦꯟꯅ ꯊꯋꯥꯏ ꯑꯁꯦꯡꯕ ꯄꯤꯕꯤꯒꯗꯕꯒꯦ ꯍꯥꯏꯕꯤꯔꯤꯕꯅꯤ꯫ ꯖꯤꯁꯨ ꯃꯍꯥꯛ ꯊꯥꯖꯕꯗꯅꯦ ꯖꯥꯇꯤ ꯕꯤꯖꯥꯇꯤ ꯂꯩꯇꯦ꯫ ꯃꯍꯥꯛꯁꯦ ꯄꯨꯝꯅꯃꯛꯀꯤ ꯀꯟꯕꯤꯕ ꯃꯄꯨꯅꯤ꯫ ꯑꯩꯅ ꯈꯪꯈ꯭ꯔꯦ꯫ ꯏꯆꯥꯅꯨꯄꯥ ꯍꯥꯏꯅ ꯀꯧꯕꯤꯔꯛꯏ꯫ ꯖꯤꯁꯨ ꯈ꯭ꯔꯤꯁꯇꯅ ꯑꯩꯒꯤ ꯃꯪꯂꯥꯟꯗ ꯑꯩꯒꯤ ꯏꯆꯥ, ꯑꯩꯒꯤ ꯅꯨꯄꯤ ꯑꯉꯥꯡꯁꯤꯡ ꯀꯟꯕꯤꯔꯛꯏ꯫ ꯐꯣꯡꯗꯣꯛꯆꯔꯤꯕꯁꯦ ꯑꯩ ꯐꯩ, ꯅꯪ ꯐꯠꯇꯦ ꯍꯥꯏꯕꯒꯤ ꯅꯠꯇꯦ, ꯑꯗꯣ ꯖꯤꯁꯨꯒꯤ ꯑꯅꯤꯡꯕ ꯅꯠꯇꯦ ꯍꯥꯏꯕꯅꯤ꯫ ꯃꯔꯝꯗꯤ ꯅꯈꯣꯏꯒꯨꯝꯕ ꯈꯔ ꯎꯕꯗꯒꯤ ꯖꯤꯁꯨ ꯈ꯭ꯔꯤꯁꯇ ꯃꯔꯥꯜ ꯂꯩꯖꯗꯕ ꯑꯁꯨꯛ ꯅꯨꯡꯁꯤꯕ ꯏꯄꯥꯗꯣ ꯃꯔꯥꯜ ꯂꯩꯕꯒꯨꯝꯅ ꯃꯤꯁꯤꯡꯅ ꯈꯟꯅꯔꯦ꯫ ꯅꯈꯣꯏꯒꯤ ꯄꯨꯛꯅꯤꯡ ꯍꯣꯡꯉꯨ꯫ ꯅꯥꯒꯥꯒꯤ ꯁꯤꯁꯇꯔ, ꯊꯥꯒꯠꯆꯔꯤ꯫ ꯏꯁꯣꯔꯅ ꯑꯗꯣꯝꯕꯨ ꯂꯣꯏꯅꯕꯤꯕ ꯑꯣꯏꯁꯅꯨ꯫ ꯂꯣꯏꯅꯅ ꯑꯆꯨꯝꯕꯅ ꯃꯥꯏ ꯄꯥꯛꯄꯅꯤ, ꯑꯆꯨꯝꯕꯅ ꯖꯣꯏ ꯑꯣꯏꯒꯅꯤ꯫ ꯃꯃꯤꯡꯗ ꯆꯤꯟꯗ ꯈ꯭ꯔꯤꯁꯇꯤꯌꯥꯟ ꯈ꯭ꯔꯤꯁꯇꯤꯌꯥꯟ ꯍꯥꯏꯔꯒ ꯌꯥꯔꯣꯏ, ꯊꯕꯛꯅ ꯈꯪꯉꯛꯀꯅꯤ꯫ ꯌꯥꯎꯒꯤ ꯐꯤ ꯁꯦꯠꯂꯒ ꯃꯥ ꯀꯌꯥꯝ ꯀꯨꯏꯅ ꯂꯩꯒꯅꯤ? ꯃꯥꯒꯤ ꯑꯆꯨꯝꯕꯗꯨ ꯎꯠꯂꯛꯄ ꯃꯇꯝꯗ, ꯀꯩꯁꯥꯜ ꯑꯣꯏꯅ ꯑꯣꯏꯔꯛꯄ ꯃꯇꯝꯗꯅꯦ, ꯑꯣ, ꯃꯁꯦ ꯀꯩꯁꯥꯜꯅꯤ, ꯃꯁꯦ ꯌꯥꯎ ꯅꯠꯇꯦ ꯍꯥꯏꯕꯗꯣ ꯇꯥꯏꯕꯪ ꯃꯥꯂꯦꯝꯅ ꯈꯪꯅꯔꯛꯀꯅꯤ ꯑꯃꯁꯨꯡ ꯈꯪꯕꯁꯨ ꯍꯧꯅꯔꯕꯅꯤ꯫ ꯊꯥꯒꯠꯆꯔꯤ꯫ Praise the Lord, praise the Lord. ꯇꯥꯕꯤꯈ꯭ꯔꯕ ꯄꯨꯝꯅꯃꯛꯄꯨ ꯏꯁꯣꯔꯅ ꯁꯣꯛꯄꯤꯕ ꯑꯣꯏꯁꯅꯨ꯫ ꯅꯨꯡꯁꯤ ꯆꯥꯟꯅꯅ ꯍꯤꯡꯃꯤꯟꯅꯅꯕ, ꯂꯩꯃꯤꯟꯅꯅꯕ, ꯑꯃꯅ ꯑꯃꯒꯤꯗꯃꯛꯇ ꯄ꯭ꯔꯥꯔꯊꯅꯥ ꯇꯧꯃꯤꯟꯅꯗꯨꯅ ꯂꯩꯃꯤꯟꯅꯁꯤ꯫ ꯅꯨꯡꯁꯤꯕ ꯖꯤꯁꯨꯅꯤ, ꯅꯨꯡꯁꯤꯕ ꯖꯤꯁꯨꯒꯤꯅꯤ, ꯅꯨꯡꯁꯤꯗꯕ ꯁꯩꯇꯥꯟꯒꯤꯅꯤ꯫ ꯀꯔꯝꯕ ꯄꯥꯝꯃꯤ? ꯈ꯭ꯔꯤꯁꯇꯤꯌꯥꯟ ꯍꯥꯏꯔꯒꯗꯤ ꯖꯤꯁꯨꯒꯤ ꯑꯣꯏꯕꯤꯌꯨ, ꯁꯩꯇꯥꯟꯒꯤ ꯑꯣꯏꯕꯤꯒꯅꯨ꯫ ꯖꯤꯁꯨ ꯈ꯭ꯔꯤꯁꯇꯅ ꯑꯆꯨꯝꯕꯗ ꯂꯝꯕꯤꯗ ꯂꯝꯖꯤꯡꯕꯤꯕ ꯑꯣꯏꯁꯅꯨ꯫ ꯃꯌꯥꯝ ꯁꯤꯌꯥꯔ ꯇꯧꯕꯤꯔꯝꯃꯣ, ꯑꯗꯨꯒ ꯀꯃꯦꯟ ꯀꯔꯤꯅꯣ ꯐꯣꯡꯗꯣꯛꯄꯤꯔꯝꯃꯣ꯫ Praise the Lord. ꯄ꯭ꯔꯚꯨ ꯖꯤꯁꯨꯒꯤ ꯃꯤꯡꯂꯦꯟ꯫ ꯑꯦꯃꯦꯟ꯫